ꯉꯁꯤꯒꯤ ꯇꯣꯄꯤꯛꯁꯦ ꯑꯩꯈꯣꯏ ꯈꯔ ꯃꯃꯥꯡꯗꯁꯨ ꯅꯩꯅꯔꯝꯒꯗꯤꯀꯣ, ꯍꯦꯟꯅ ꯐꯒꯅꯤ ꯍꯥꯏꯅ ꯑꯩ ꯂꯧꯖꯩ꯫ ꯍꯧꯖꯤꯛ ꯑꯩꯒꯤ ꯃꯔꯨꯞ ꯑꯃ ꯑꯣꯖꯥꯅ ꯌꯥꯝꯅꯁꯨ ꯍꯥꯏꯕꯤꯈ꯭ꯔꯦ, ꯑꯗꯨꯕꯨ ꯑꯩꯅ ꯆꯪꯖꯅꯤꯡꯕꯗꯤ ꯑꯩꯈꯣꯏꯒꯤ ꯇꯣꯄꯤꯛꯀꯤ ꯃꯇꯨꯡ ꯏꯟꯅꯀꯣ, ꯈꯔ ꯑꯗꯨꯝ ꯐꯣꯀꯁ ꯇꯧꯒꯦ꯫ ꯑꯗꯨꯒ ꯑꯩꯈꯣꯏꯒꯤ ꯃꯅꯤꯄꯨꯔꯁꯤꯗꯤ ꯍꯧꯖꯤꯛꯀꯤ ꯂꯩꯔꯤꯕ ꯐꯤꯕꯝꯁꯤꯗꯤ ꯍꯥꯏꯔꯤꯕ ꯃꯌꯥꯝ, ꯍꯥꯏꯕ ꯌꯥꯕ ꯑꯃꯠꯇꯁꯨ ꯆꯨꯝꯃꯤ, ꯑꯃꯁꯨ ꯑꯃꯨꯛ ꯆꯨꯝꯗꯦ ꯍꯥꯏꯕ ꯃꯌꯥꯝꯁꯦ ꯂꯩꯈ꯭ꯔꯦ, ꯂꯩꯐꯝꯁꯨ ꯊꯣꯛꯈ꯭ꯔꯦ꯫ ꯑꯗꯨꯅ ꯕꯣꯠ ꯁꯥꯏꯠ, ꯄꯥꯔꯇꯤ ꯑꯅꯤꯗ ꯅꯠꯇ꯭ꯔꯒ ꯑꯦꯡꯒꯜ ꯑꯅꯤꯗ ꯑꯩꯈꯣꯏꯅ ꯅꯩꯅꯗꯕ ꯌꯥꯗ꯭ꯔꯦ꯫ ꯃꯔꯝꯗꯤ ꯐꯦꯛꯇꯔꯁꯦ ꯑꯃ ꯆꯨꯝꯃꯦ, ꯃꯥ ꯐꯩ ꯍꯥꯏꯔꯁꯨ ꯑꯃꯔꯣꯝꯗ ꯁꯣꯂꯨꯁꯟꯁꯦ ꯂꯩꯇ꯭ꯔꯕꯅꯤꯅ, ꯆꯍꯤ ꯑꯃ ꯐꯥꯒꯗꯧꯔꯕꯅꯤꯅ, ꯂꯣꯏꯅꯃꯛꯇ ꯑꯦꯐꯦꯛ, ꯏꯝꯄꯦꯛ ꯂꯩꯔꯒ ꯑꯆꯨꯝꯕꯗꯨꯅ ꯀꯔꯤꯅꯣ, ꯆꯨꯝꯗꯕꯗꯨ ꯀꯔꯤꯅꯣ ꯍꯥꯏꯕꯒꯤ ꯕꯦꯂꯦꯟꯁꯇ ꯆꯠꯂꯛꯀꯗꯧꯔꯦꯕꯀꯣ꯫ ꯑꯗꯨꯅ ꯉꯁꯥꯏꯒꯤ ꯂꯣ ꯑꯦꯟ ꯑꯣꯔꯗꯔ ꯄꯨꯝꯅꯃꯛ ꯑꯁꯤꯒꯤ ꯐꯤꯕꯝꯗ ꯌꯦꯡꯂꯀꯥꯟꯗ ꯄꯣꯠꯇꯨ ꯂꯥꯛꯄꯅꯤ ꯍꯥꯏꯕꯅ ꯑꯩꯗꯤ ꯂꯧꯋꯦ꯫ ꯇꯧꯕꯇꯕꯨ ꯍꯧꯖꯤꯛ ꯑꯩꯅ ꯇꯣꯄꯤꯛꯇ ꯂꯥꯛꯆꯅꯤꯡꯕꯗꯤ, ꯑꯩꯈꯣꯏꯒꯤ ꯂꯣꯛ ꯁꯚꯥꯒꯤ ꯂꯥꯛꯀꯗꯧꯔꯤꯕ ꯏꯂꯦꯛꯁꯟꯁꯦ, ꯃꯁꯤꯒꯤ ꯀꯦꯝꯄꯦꯟꯁꯤ ꯃꯇꯝꯁꯤ ꯌꯥꯝ ꯇꯦꯜꯂꯦ꯫ ꯑꯗꯨꯒ ꯃꯁꯤꯒꯤ ꯄꯣꯂꯤꯡ ꯁ꯭ꯇꯦꯁꯟ, ꯀꯦꯟꯗ꯭ꯔ ꯅꯠꯇ꯭ꯔꯒ ꯑꯦꯔꯤꯌꯥ ꯃꯌꯥꯝꯁꯤꯗꯤ ꯌꯥꯝꯅ ꯆꯥꯎꯋꯦ, ꯄꯣꯄꯨꯂꯦꯁꯟꯁꯤꯀꯣ, MLAꯒꯨꯝꯕ ꯅꯠꯇꯦꯕ꯫ ꯁꯤꯗꯤ 9 ꯂꯥꯛꯁ, 10 ꯂꯥꯛꯁꯅ ꯊꯥꯗꯒꯗꯕꯅꯤ꯫ ꯑꯗꯣ 10 ꯂꯥꯛꯁꯀꯤ ꯑꯦꯔꯤꯌꯥ ꯍꯥꯏꯕꯁꯦ ꯄꯤꯛꯄ ꯅꯠꯇꯦꯕꯀꯣ, ꯑꯩꯈꯣꯏ ꯆꯤꯡꯗꯗꯤ꯫ ꯑꯗꯨꯅ 15 ꯗꯦꯖ, 20 ꯗꯦꯖ ꯄꯤꯕ ꯍꯥꯏꯕꯁꯤꯗꯤ ꯃꯗꯨ ꯍꯦꯗꯀ꯭ꯋꯥꯔꯇꯔꯗ ꯆꯠꯄ ꯐꯥꯎꯕꯗ ꯌꯧꯕ ꯉꯝꯗꯦꯕꯀꯣ꯫ ꯑꯗꯨꯅ ꯏꯟꯗꯤꯌꯥꯅ ꯇꯧꯔꯤꯕ ꯀꯩꯅꯣꯁꯤꯁꯨ ꯑꯩꯈꯣꯏ ꯌꯥꯝꯅ ꯆꯃꯝꯅꯕ ꯂꯩ꯫ ꯃꯁꯤꯅ ꯇꯥꯛꯄꯗꯤ ꯑꯩꯈꯣꯏꯗ ꯈꯤꯇꯪ ꯌꯥꯝꯅ, ꯀꯔꯤ ꯍꯥꯏꯁꯤꯔꯥ, ꯌꯥꯝꯅ ꯇ꯭ꯔꯥꯟꯁꯄꯦꯔꯦꯟꯁꯤ ꯑꯣꯏꯅꯀꯣ, ꯄꯥꯡꯊꯣꯛꯇꯕ ꯑꯗꯨꯒꯨꯝꯕ ꯏꯂꯦꯛꯁꯟꯁꯨ ꯑꯃ ꯑꯣꯏꯍꯟꯕꯒꯨꯝꯅꯁꯨ ꯎꯏ꯫ ꯑꯗꯨꯒ ꯍꯧꯖꯤꯛ ꯌꯦꯡꯉꯣ, ꯉꯁꯤꯅ ꯑꯩꯈꯣꯏꯒꯤ ꯀꯣꯗ ꯑꯣꯐ ꯀꯟꯗꯛꯁꯦ ꯆꯠꯄ ꯍꯧꯔꯦ꯫ ꯑꯗꯨꯒ ꯍꯧꯖꯤꯛ ꯍꯥꯏꯕꯒꯨꯝꯅ 27 ꯃꯅꯨꯡꯁꯤꯗ ꯂꯥꯁ ꯗꯦꯠ ꯑꯣꯐ ꯅꯣꯃꯤꯅꯦꯁꯟ ꯐꯥꯏꯜꯅꯤ꯫ ꯅꯣꯃꯤꯅꯦꯁꯟ ꯐꯥꯏꯜ ꯍꯥꯏꯁꯤꯗꯤ ECIꯅ ꯄꯤꯕ ꯃꯇꯝꯗꯨꯗ ꯃꯥ ꯅꯣꯃꯤꯅꯦꯁꯟ ꯐꯥꯏꯜ ꯇꯧꯔꯒ ꯁꯦꯀ꯭ꯌꯨꯔꯤꯇꯤ ꯇꯧꯔ ꯇꯧꯕ ꯌꯥꯏ ꯍꯥꯏꯕ ꯋꯥꯅꯦꯕ꯫ ꯄꯥꯔꯇꯤꯒꯤ ꯇꯤꯀꯦꯠꯁꯤꯗꯤ ECIꯅ ꯄꯤꯒꯗꯕ ꯅꯠꯇꯦꯕ꯫ ꯃꯁꯤ ꯑꯩꯈꯣꯏ ꯚꯥꯞ ꯇꯥꯒꯗꯕ꯫ ꯑꯗꯨꯅ ꯑꯩꯈꯣꯏꯒꯤ ꯄꯣꯂꯤꯇꯤꯛꯁꯇ ꯁꯣꯏꯕ ꯑꯃ, ꯄꯥꯔꯇꯤ ꯃꯌꯥꯝꯗ ꯁꯣꯏꯕ ꯍꯥꯏꯕꯁꯦ, ꯐꯖꯅ ꯇ꯭ꯔꯥꯟꯁꯄꯦꯔꯦꯟꯁꯤ ꯑꯣꯏꯅ ꯇꯧꯁꯤ, ꯑꯗꯨꯒ ꯄꯥꯔꯇꯤꯒꯤ ꯀꯟꯁꯇꯤꯇ꯭ꯌꯨꯁꯟ ꯂꯣꯏꯅ ꯂꯩꯅꯔꯤꯕꯅꯤ, ꯃꯗꯨꯒꯤ ꯃꯈꯥꯗ ꯇꯧꯁꯤ, ꯅꯠꯇ꯭ꯔꯒ ꯌꯥꯝꯅ ꯑꯦꯀꯥꯎꯟꯇꯦꯕꯤꯂꯤꯇꯤ ꯑꯣꯏꯅ ꯇꯧꯁꯤ ꯍꯥꯏꯔꯒ ꯍꯦꯛꯇ ꯄꯥꯔꯇꯤꯒꯤ ꯇꯤꯀꯦꯠ ꯃꯨꯟꯕꯗ ꯇꯁꯜ ꯂꯩꯅꯕꯁꯦ, ꯑꯗꯨꯒ ꯊꯦꯡꯊꯕ ꯑꯁꯤꯅꯁꯨ ꯃꯁꯤꯗ ꯑꯩꯈꯣꯏꯗ ꯁꯣꯟꯕ ꯑꯃ ꯎꯠꯂꯤ꯫ ꯑꯗꯨꯅ ꯁꯤꯗꯤ ꯉꯁꯤ ꯐꯥꯎꯕ ꯁꯁꯄꯦꯟ ꯇꯧꯕ, ꯄꯥꯔꯇꯤꯒꯤ ꯇꯤꯀꯦꯠ ꯂꯧꯊꯣꯛꯄ ꯉꯝꯗꯕ ꯍꯥꯏꯁꯤꯗꯤ ꯄꯥꯔꯇꯤꯒꯤ ꯋꯤꯛꯅꯦꯁꯅꯤ꯫ ꯑꯗꯨꯅ ꯑꯩꯈꯣꯏ ꯄꯥꯔꯇꯤꯁꯦ ꯁ꯭ꯇꯦꯠꯀꯤ ꯄꯥꯔꯇꯤ ꯂꯣꯏꯅꯃꯛ ꯂꯩꯔꯤꯕꯅꯤ, ꯁ꯭ꯇꯦꯠꯀꯤ ꯍꯦꯗ ꯄ꯭ꯔꯁꯤꯗꯦꯟ ꯂꯩꯔꯤꯕꯅꯤ, ꯀꯃꯤꯇꯤ ꯂꯩꯔꯤꯕꯅꯤ꯫ ꯑꯗꯨꯅ ꯃꯁꯤꯗꯤ ꯁ꯭ꯇꯦꯠꯇ ꯀꯅꯥꯅ ꯀꯥꯒꯅꯤ, ꯀꯅꯥꯅ ꯐꯒꯅꯤ, ꯃꯤꯅ ꯀꯅꯥꯕꯨ ꯄꯥꯝꯃꯤ, ꯃꯤ ꯃꯌꯥꯝꯅ ꯀꯅꯥꯕꯨ ꯁꯄꯣꯔꯠ ꯇꯧꯋꯦ ꯍꯥꯏꯕꯁꯦ ꯁ꯭ꯇꯦꯠꯀꯤ ꯉꯁꯥꯏꯒꯤ ꯏꯂꯦꯛꯁꯟ ꯀꯃꯤꯇꯤ ꯑꯣꯔ ꯄꯥꯔꯇꯤ ꯑꯗꯨꯒꯤ ꯑꯦꯛꯖꯤꯀ꯭ꯌꯨꯇꯤꯞꯁꯤꯡꯅ ꯅꯩꯅꯔꯒ, ꯏꯚꯟ ꯆꯤꯐ ꯃꯤꯅꯤꯁꯇꯔ ꯅꯠꯇ꯭ꯔꯒ ꯀꯦꯕꯤꯅꯦꯠ ꯅꯠꯇ꯭ꯔꯒ ꯃꯥꯒꯤ MLAꯁꯤꯡ ꯃꯌꯥꯝ ꯂꯩꯔꯤꯕꯅꯤ ꯍꯥꯏꯖꯔꯤꯕ꯫ ꯑꯗꯨ ꯑꯣꯏꯔꯗꯤ ꯀꯅꯥꯅ ꯈ꯭ꯋꯥꯏꯗꯒꯤ ꯐꯒꯗꯒꯦ ꯍꯥꯏꯕꯁꯦ ꯈꯟꯕꯁꯦ ꯂꯨꯕ ꯄꯣꯠ ꯅꯠꯇꯦ ꯍꯥꯏꯕ꯫ ꯑꯗꯨ ꯇꯧꯔꯒ ꯑꯦꯗꯚꯥꯟꯁ ꯑꯣꯏꯅ ꯑꯩ ꯃꯁꯤꯅ ꯑꯣꯏꯁꯦ ꯍꯥꯏꯅ ꯀꯟꯁꯦꯟꯁꯁ ꯑꯃ ꯄꯨꯊꯣꯛꯄꯗ ꯂꯨꯕ ꯅꯠꯇꯦꯕ꯫ ꯑꯗꯨꯕꯨ ꯑꯩꯈꯣꯏꯒꯤꯗꯤ ꯂꯣꯏꯅꯃꯛꯁꯦ ꯁꯨꯞꯆꯜꯂꯒ ꯂꯥꯔ ꯂꯥꯔꯒ 11 ꯑꯣꯚꯔ, ꯂꯥꯁ ꯑꯣꯚꯔꯗꯀꯣ ꯇꯧꯕ ꯍꯥꯏꯕꯁꯦ, ꯃꯁꯤ ꯑꯩꯈꯣꯏꯅ ꯊꯥꯖꯕ ꯌꯥꯗꯕ, ꯊꯥꯖꯕ ꯉꯝꯗꯕ ꯄꯣꯠ ꯑꯃꯗꯤ ꯀꯔꯞꯁꯟ ꯑꯃꯒꯤ ꯃꯆꯥꯛ ꯑꯃ ꯌꯥꯎꯔꯤꯑꯕ꯫ ꯇꯤꯀꯦꯠ ꯊꯦꯡꯅ ꯂꯥꯎꯊꯣꯛꯄ ꯍꯥꯏꯕꯁꯦ ꯀꯔꯞꯁꯟ ꯃꯆꯥ ꯑꯃ ꯌꯥꯎꯔꯤꯑꯕ꯫ ꯑꯩꯈꯣꯏꯅ ꯈꯪꯒꯗꯕꯗꯤ ꯕ꯭ꯔꯥꯏꯕ ꯍꯥꯏꯕ ꯑꯃ ꯌꯥꯎꯔꯤꯑꯕ꯫ ꯃꯁꯤꯅꯅꯤ ꯑꯩꯈꯣꯏꯗ ꯆꯨꯝꯊꯣꯛꯄ ꯉꯝꯗꯕ, ꯑꯗꯨꯒ ꯄꯥꯔꯇꯤ ꯑꯃꯗꯒꯤ ꯑꯃꯗꯒꯤ ꯄꯨꯡꯆꯣꯡ ꯆꯣꯡꯕꯁꯦ, ꯁꯤꯒꯨꯝꯕ ꯑꯩꯈꯣꯏ ꯆꯠꯅꯂꯣꯡ ꯀꯥꯟꯅꯂꯣꯡ ꯃꯌꯥꯝꯁꯤꯅ ꯁꯣꯏꯔꯛꯄ ꯑꯃ ꯌꯥꯎꯔꯤꯑꯕ꯫ ꯑꯗꯨꯅ ꯁ꯭ꯇꯦꯠꯇ ꯄꯥꯔꯇꯤ ꯑꯃ ꯁꯦꯟꯇꯔꯗ ꯂꯩꯔꯁꯨ ꯁ꯭ꯇꯦꯠꯀꯤ ꯑꯣꯏꯅ ꯂꯩꯕꯅꯤꯅ ꯁ꯭ꯇꯦꯠꯅ ꯔꯤꯀꯣꯃꯦꯟ ꯇꯧꯕꯗꯨꯗ ꯁꯦꯟꯇꯔꯗꯨꯅ ꯀꯔꯤꯃꯠꯇ ꯌꯦꯡꯂꯣꯏꯗꯕ ꯄꯣꯠꯅꯦꯕ꯫ ꯑꯩꯈꯣꯏꯒꯤꯗꯤ ꯃꯁꯤꯗ ꯒ꯭ꯔꯥꯁꯔꯨꯠ ꯂꯦꯚꯦꯜꯗ ꯀꯔꯤ ꯊꯣꯛꯂꯤ, ꯀꯔꯤ ꯇꯧꯔꯤ, ꯃꯤꯅ ꯀꯔꯤ ꯄꯥꯝꯂꯤ ꯍꯥꯏꯕꯁꯤ ꯈꯪꯗꯗꯅ ꯁꯦꯟꯇꯔꯗ ꯂꯩꯕ ꯄꯥꯔꯇꯤꯁꯤꯅ ꯗꯤꯁꯥꯏꯗ ꯍꯦꯛꯇ ꯇꯧꯋꯦꯕ꯫ ꯁꯦꯟꯇꯔꯗ ꯂꯩꯕ ꯄꯥꯔꯇꯤꯁꯤꯅ ꯂꯧꯊꯣꯛ ꯂꯧꯁꯤꯟ ꯇꯧꯔꯤꯕ ꯑꯁꯤꯗꯤ ꯑꯩꯈꯣꯏ ꯌꯥꯝꯅ ꯏꯀꯥꯏꯅꯤꯡꯉꯥꯏ ꯑꯃ ꯑꯣꯏꯌꯦꯕ꯫ ꯑꯗꯨꯅ ꯃꯔꯝꯗꯤ ꯁꯤꯗ MP ꯂꯦꯞꯀꯗꯕ ꯍꯥꯏꯕꯁꯦ ꯑꯩꯈꯣꯏ ꯃꯅꯤꯄꯨꯔꯤ ꯃꯆꯥꯅꯤ ꯍꯥꯏꯖꯔꯤꯕ, ꯏꯂꯦꯛꯁꯟ ꯊꯥꯗꯒꯗꯕꯁꯦ ꯁ꯭ꯋꯥꯏ ꯃꯅꯤꯄꯨꯔꯗ ꯂꯩꯕ ꯃꯅꯤꯄꯨꯔꯤꯁꯤꯡꯅꯤ ꯍꯥꯏꯖꯔꯤꯕ꯫ ꯑꯗꯣ ꯃꯤꯁꯤꯡꯁꯤꯅ ꯀꯅꯥꯕꯨ ꯄꯥꯝꯃꯦ, ꯀꯅꯥꯕꯨ ꯌꯦꯡꯅꯤꯡꯉꯦ, ꯀꯅꯥꯕꯨ ꯁꯄꯣꯔꯠ ꯇꯧꯋꯦ ꯍꯥꯏꯕꯁꯦ ꯄꯥꯔꯇꯤ ꯑꯗꯨ ꯂꯩꯕꯒꯤ ꯀꯔꯤ ꯑꯔꯊꯅꯣꯕ? ꯄꯥꯔꯇꯤ ꯑꯗꯨ ꯂꯩꯔꯒ ꯁꯨꯝ ꯂꯤꯁ ꯄꯤꯈꯠꯂꯒ ꯁꯦꯟꯇꯔꯅ ꯃꯥꯕꯨ ꯃꯥꯕꯨ ꯍꯥꯏꯕꯗꯣ ꯑꯩꯈꯣꯏꯅ ꯁꯤꯗ ꯆꯤꯟꯅꯕ ꯌꯥꯕ ꯄꯣꯠ ꯑꯃ ꯌꯥꯎꯔꯤꯑꯕ, ꯌꯥꯏꯐꯕꯀꯣ꯫ ꯁꯤ ꯀꯔꯞꯁꯟꯒꯤ ꯂꯝꯕꯤ ꯑꯃ ꯂꯩꯌꯦꯕ꯫ ꯑꯗꯣ ꯑꯩꯗꯤ ꯁꯤ ꯌꯥꯗꯦ꯫ ꯑꯗꯨꯅ ꯑꯩꯈꯣꯏ ꯑꯐꯕ ꯑꯆꯨꯝꯕ ꯈꯔ ꯇꯧꯁꯦ ꯍꯥꯏꯕ ꯇꯥꯔꯗꯤ, ꯉꯔꯥꯡ ꯅꯍꯥꯟ ꯃꯃꯥꯡꯗ ꯑꯦꯅꯤ ꯄꯥꯔꯇꯤꯒꯤ ꯇꯤꯀꯦꯠꯁꯦ ꯂꯧꯊꯣꯛꯄ ꯌꯥꯔꯕꯅꯤ꯫ ꯑꯗꯨꯒ ꯄꯥꯔꯇꯤꯒꯤ ꯍꯥꯏꯕꯗꯤ ꯇꯣꯉꯥꯟꯅ ECIꯗ ꯉꯥꯏꯗꯕꯤꯗ, ꯁꯤꯒꯤ ꯏꯂꯦꯛꯁꯟꯁꯦ ꯇꯧꯔꯅꯤ ꯍꯥꯏ ꯀꯥꯟꯗ ꯄꯥꯔꯇꯤꯅ ꯐꯣꯝ ꯑꯃ, ꯀꯦꯟꯗꯤꯗꯦꯠ ꯀꯅꯥ ꯀꯅꯥ ꯑꯣꯏꯅꯤꯡꯉꯦ ꯍꯥꯏꯕꯒꯤ ꯐꯣꯝꯁꯦ ꯂꯩꯅꯕꯅꯦꯕ꯫ ꯃꯗꯨꯗꯤ ꯄꯥꯔꯇꯤꯒꯤ ꯊꯕꯛꯅꯦꯕ꯫ ꯃꯗꯨꯗ ꯐꯣꯝꯗꯨ ꯂꯣꯏꯅ ꯃꯦꯟꯅꯔꯒ ꯄꯥꯔꯇꯤꯒꯤ ꯄ꯭ꯔꯦꯁꯤꯗꯦꯟ ꯂꯩꯔꯤ, ꯃꯣꯏ ꯅꯠꯇ꯭ꯔꯒ ꯀꯟꯁꯔꯟ ꯂꯩꯔꯤꯕꯁꯤꯡꯁꯤꯅ ꯔꯤꯀꯣꯃꯦꯟ ꯇꯧꯒꯗꯕꯅꯦꯗ, ꯄꯥꯔꯇꯤꯒꯤ ꯇꯤꯀꯦꯠꯇꯣ ꯑꯗꯨꯃꯥꯏꯅ ꯏꯁꯨ ꯇꯧꯒꯗꯕꯅꯦ ꯍꯥꯏꯖꯔꯤꯕ꯫ ꯑꯗꯨꯃꯥꯏꯅ ꯁ꯭ꯇꯦꯠꯀꯤ ꯄꯥꯔꯇꯤ ꯂꯩꯔꯒ ꯍꯣꯔꯦꯟ ꯁꯣꯏꯕꯗꯤ ꯁꯤꯅ ꯇꯧꯒꯅꯤ꯫ ꯑꯗꯣ ꯀꯔꯤꯒꯤ ꯊꯦꯡꯊꯕꯅꯣ ꯍꯥꯏꯕꯁꯤ ꯀꯣꯏꯁꯟꯅꯦꯕ꯫ ꯍꯧꯖꯤꯛ ꯄꯥꯔꯇꯤꯒꯤ ꯍꯌꯦꯡ ꯏꯁꯨ ꯇꯤꯀꯦꯠꯁꯦ ꯁꯦꯟꯇꯔꯗꯒꯤ ꯇꯧꯒꯗ꯭ꯔꯥ, ꯁ꯭ꯇꯦꯠꯀꯤ ꯇꯧꯔ ꯌꯦꯡꯁꯤꯅꯦ꯫ ꯑꯁꯤꯁꯨ ꯑꯩꯈꯣꯏ ꯅꯩꯅꯗꯕ ꯌꯥꯗꯦꯕ꯫ ꯑꯗꯨꯅ ꯄꯥꯔꯇꯤꯒꯤ ꯇꯤꯀꯦꯠ ꯏꯁꯨ ꯇꯧꯕꯗ ꯌꯥꯝꯅ ꯃꯇꯝ ꯀꯨꯏꯅ ꯆꯪꯕꯁꯦ ꯑꯩꯗꯤ ꯑꯐꯕ ꯅꯠꯇꯦ, ꯃꯁꯤ ꯀꯔꯞꯁꯟꯒꯤ ꯂꯝꯕꯤ ꯑꯃꯅꯤ ꯍꯥꯏꯕꯁꯦ ꯑꯩꯗꯤ ꯊꯝꯅꯤꯡꯉꯤ꯫ ꯑꯗꯨꯒ ꯃꯁꯤꯅ ꯇꯥꯛꯄꯗꯤ ꯄꯥꯔꯇꯤ ꯑꯗꯨ ꯋꯤꯛꯅꯦꯁ ꯂꯩ ꯍꯥꯏꯕꯅꯤ꯫ ꯑꯗꯨꯒ ꯑꯩꯈꯣꯏꯒꯤ ꯃꯤꯁꯤꯡꯁꯦ ꯌꯥꯝꯅ ꯄꯣꯂꯤꯇꯤꯀꯦꯜꯗ ꯁꯣꯟꯕ ꯃꯑꯣꯡꯗ ꯆꯠꯊꯕ ꯑꯃ ꯌꯥꯎꯔꯤꯑꯕꯀꯣ, ꯆꯠꯊꯕ ꯑꯃ ꯌꯥꯎꯔꯤꯑꯕ꯫ ꯑꯗꯨꯅ ꯑꯩꯅ ꯊꯝꯖꯅꯤꯡꯕꯗꯤ, ꯍꯧꯖꯤꯛ ꯇꯤꯀꯦꯠ ꯊꯦꯡꯅ ꯍꯥꯏꯊꯣꯛꯄ ꯑꯗꯨꯒ ꯁꯁꯄꯦꯟꯁ ꯇꯧꯕ ꯍꯥꯏꯕꯁꯤꯗꯤ ꯑꯩꯒꯤ ꯑꯣꯏꯅꯗꯤ ꯑꯩꯗꯤ ꯑꯗꯨ ꯌꯥꯗꯦ, ꯊꯥꯖꯗꯦ꯫ ꯃꯁꯤ ꯁꯤꯟꯁꯔꯤꯇꯤ ꯂꯩꯇꯦ, ꯑꯦꯀꯥꯎꯟꯇꯦꯕꯤꯂꯤꯇꯤ ꯂꯩꯇꯦ, ꯇ꯭ꯔꯥꯟꯁꯄꯦꯔꯦꯟꯁꯤ ꯂꯩꯇꯦ ꯍꯥꯏꯕ ꯄꯣꯠꯁꯦ ꯑꯩꯈꯣꯏꯗ ꯑꯃ ꯎꯠꯂꯦꯕ꯫ ꯑꯗꯨꯅ ꯍꯧꯖꯤꯛ ꯌꯦꯡꯉꯣ, ꯀꯣꯗ ꯑꯣꯐ ꯀꯟꯗꯛ ꯂꯥꯛꯈ꯭ꯔꯦ, ꯅꯣꯃꯤꯅꯦꯁꯟ ꯐꯥꯏꯜ ꯇꯧꯕ ꯅꯨꯃꯤꯠ ꯌꯥꯎꯔꯦꯕ꯫ ꯍꯧꯔꯛ ꯐꯥꯎꯕꯗ ꯇꯤꯀꯦꯠ ꯏꯁꯨ ꯇꯧꯗꯕ ꯍꯥꯏꯕꯁꯦ, what is the reason? ꯁꯤ ꯑꯩꯈꯣꯏ ꯏꯂꯥꯏ ꯂꯥꯏꯅ ꯈꯟꯖꯦꯕꯀꯣ꯫ ꯑꯗꯨꯅ ꯃꯁꯤꯗꯤ ꯉꯁꯥꯏ ꯃꯥꯕꯨ ꯑꯣꯏꯒꯦꯔꯥ ꯑꯣꯏꯍꯟꯒꯦꯔꯥ ꯑꯣꯏꯔꯣꯏ ꯍꯥꯏꯕꯗꯨꯗꯤ ꯂꯦꯠ ꯗ ꯄꯥꯔꯇꯤꯒꯤ ꯋꯤꯁꯅꯦ, ꯑꯩꯈꯣꯏꯅ ꯍꯥꯏꯅꯤꯡꯉꯥꯏ ꯂꯩꯇꯦ꯫ ꯑꯗꯨꯕꯨ ꯉꯁꯤꯒꯤ ꯃꯅꯤꯄꯨꯔꯒꯤ ꯁꯤꯆꯨꯋꯦꯁꯟꯁꯤꯗꯗꯤ ꯉꯁꯥꯏ ꯁꯣꯂꯨꯁꯟꯁꯦ ꯍꯥꯟꯅ ꯂꯣꯏꯁꯤꯟꯕꯤꯌꯣ, ꯏꯂꯦꯛꯁꯟꯁꯦ ꯀꯣꯟꯅ ꯇꯧꯕꯤꯌꯣ ꯍꯥꯏꯕꯁꯦ ꯒꯣꯔꯃꯦꯟ ꯁꯥꯏꯠꯇꯒꯤꯗꯤ ꯑꯩꯈꯣꯏꯅ ꯚꯣꯏꯁ ꯎꯈꯤꯗꯦꯕ꯫ ꯑꯗꯨꯝ ꯃꯌꯥꯝ ꯈꯔꯅ ꯍꯥꯏꯅꯕ ꯅꯩꯅꯕꯅꯤ, ꯏꯂꯦꯛꯁꯟ ꯇꯧꯕ ꯌꯥꯔꯣꯏ, ꯗꯤꯐꯔ ꯇꯧꯒꯗꯕꯅꯤ, ꯏꯔꯥꯡ ꯍꯥꯟꯅ ꯂꯣꯏꯁꯤꯜꯂꯣ ꯍꯥꯏꯕ ꯀꯅꯥ ꯔꯦꯂꯤ ꯆꯠꯂ, ꯀꯔꯝꯕ ꯑꯣꯔꯒꯅꯥꯏꯖꯦꯁꯟꯅ ꯆꯦꯂꯦꯟꯖ ꯇꯧꯔꯒꯦ? ꯄ꯭ꯔꯦꯁꯤꯗꯦꯟꯠꯇ, ꯄ꯭ꯔꯥꯏꯝ ꯃꯤꯅꯤꯁꯇꯔꯗ, ECIꯗ, ꯍꯣꯝ ꯃꯤꯅꯤꯁꯇꯔꯗ ꯃꯦꯃꯣꯔꯦꯟꯗꯝ ꯀꯔꯤ ꯄꯤꯁꯟꯒꯦ ꯍꯥꯏꯕ? ꯄꯤꯁꯟꯗꯦꯕ꯫ ꯑꯗꯨꯅ ꯇꯥꯛꯄꯗꯤ ꯃꯤ ꯃꯌꯥꯝꯁꯦ ꯏꯂꯦꯛꯁꯟꯁꯤꯗ ꯌꯥꯝꯅ, ꯑꯩꯅ ꯍꯥꯏꯕꯗꯣ, ꯏꯂꯦꯛꯁꯟ ꯂꯥꯛꯄꯗꯗꯤ ꯑꯣꯄꯔꯦꯁꯟ ꯇꯧꯕ ꯀꯥꯟꯗ ꯍꯤꯗꯥꯛ ꯄꯟꯊꯅꯤꯡꯉꯥꯏ ꯑꯃ ꯀꯥꯞꯁꯤꯜꯂꯒ ꯉꯥꯏꯍꯥꯛ ꯄꯟꯊꯔꯒ ICUꯗ ꯑꯣꯄꯔꯦꯁꯟ ꯇꯧꯔ ꯊꯝꯕꯒꯨꯝꯅꯀꯣ, ꯃꯅꯤꯄꯨꯔ ꯄ꯭ꯔꯖꯥꯁꯤꯡꯁꯤꯗ ꯍꯦꯛꯇ ICUꯗ ꯄꯨꯁꯟꯕꯒꯨꯝꯅ ꯏꯂꯦꯛꯁꯟ ꯃꯅꯨꯡꯁꯤꯗ ICUꯗ ꯂꯩꯌꯦꯕ꯫ ꯃꯅꯤꯄꯨꯔꯤ ꯃꯌꯥꯝꯁꯦ ꯃꯣꯏ ꯏꯂꯦꯛꯁꯟ ꯂꯥꯛꯇ꯭ꯔꯤꯉꯩꯗ ꯑꯐꯕ ꯑꯍꯩꯕ ꯁꯥꯒꯅꯤ, ꯉꯥꯡꯕ ꯁꯥꯒꯅꯤ, ꯏꯂꯦꯛꯁꯟ ꯍꯦꯛ ꯃꯅꯨꯡꯗ ICUꯗ ꯂꯣꯏꯅ ꯊꯝꯃꯦꯕ꯫ ꯀꯔꯝꯕ ICUꯗ? ꯔꯤꯝꯁꯀꯤ, ꯁꯤꯖꯥꯒꯤ, ꯖꯦꯝꯁꯀꯤ, ꯖꯦꯅꯤꯝꯁꯀꯤ ICU ꯅꯠꯇꯦ, ꯁꯦꯟꯇꯔꯒꯤ, ꯗꯦꯜꯂꯤꯒꯤ ICUꯗ ꯊꯝꯃꯦꯕ꯫ ꯗꯦꯜꯂꯤꯒꯤ ICUꯗꯀꯣ, ꯉꯁꯥꯏ ꯄꯣꯂꯤꯇꯤꯀꯦꯜ ꯄꯥꯔꯇꯤꯒꯤ, BJPꯒꯤꯅꯦ, ꯑꯗꯨꯒꯤ ꯀꯪꯒ꯭ꯔꯦꯁꯀꯤꯅꯦ, ꯑꯗꯥꯒꯤꯅꯦ ꯍꯥꯏꯔꯤꯕ ꯃꯌꯥꯝꯁꯦ, ꯌꯥꯝ ꯐꯥꯎꯅ ꯉꯥꯡꯅ ꯆꯥꯎꯅ ꯉꯥꯡꯕꯁꯦ, ꯏꯂꯦꯛꯁꯟ ꯍꯦꯛ ꯂꯥꯛꯄ ꯀꯥꯟꯗ, ꯁꯦꯟꯇꯔꯒꯤ ꯄꯥꯔꯇꯤꯒꯤ ICUꯗ ꯑꯗꯨꯝ ꯊꯝꯗꯣꯛꯈꯤꯑꯕ꯫ ꯑꯩꯈꯣꯏꯒꯤ ꯌꯥꯝꯅ ꯁꯣꯟꯕꯁꯦ꯫ ꯑꯩꯅ ꯉꯛꯆꯕꯗꯤ, BJPꯒꯤ ꯇꯤꯀꯦꯠ ꯄꯤꯕꯁꯤꯕꯨ ꯁꯦꯟꯇꯔ ꯒꯚꯔꯟꯃꯦꯟ ꯌꯥꯎꯗ꯭ꯔꯗꯤ ꯄꯤꯕ ꯌꯥꯗꯕ꯭ꯔꯣ? ꯑꯗꯨ ꯑꯣꯏꯔꯗꯤ ꯁꯤꯗ ꯁ꯭ꯇꯦꯠꯀꯤ ꯄꯥꯔꯇꯤ ꯑꯣꯐꯤꯁ ꯔꯟ ꯇꯧꯕꯒꯤ what is the meaning? ꯀꯔꯤ ꯑꯔꯊ ꯂꯩꯒꯦ? ꯀꯪꯒ꯭ꯔꯦꯁ ꯑꯩꯁꯨ, ꯑꯣꯖꯥ, ꯑꯩꯅ ꯍꯥꯏꯔꯤꯁꯦ꯫ ꯑꯗꯨꯗꯤ ꯁꯤꯗ ꯑꯣꯐꯤꯁ ꯍꯥꯡꯂꯅꯨ꯫ ꯏꯀꯥꯏꯅꯤꯡꯉꯥꯏꯅꯦ꯫ ꯁꯤꯗ ꯑꯣꯐꯤꯁ ꯍꯥꯡꯂꯒ ꯁꯦꯀꯨꯔꯤꯇꯤ ꯊꯝꯂꯒ ꯃꯇꯝ ꯃꯥꯡꯅꯤꯡꯉꯥꯏꯅꯦ, ꯄꯩꯁꯥ ꯇꯝꯅꯤꯡꯉꯥꯏ, ꯇꯤꯡꯅꯤꯡꯉꯥꯏꯅꯦ꯫ ꯁꯤꯗ ꯑꯣꯐꯤꯁ ꯍꯥꯡꯂꯅꯨ꯫ ꯑꯦꯅꯤ ꯄꯥꯔꯇꯤ ꯑꯩꯅ ꯍꯥꯏꯔꯤꯁꯦꯀꯣ, ꯑꯣꯐꯤꯁ ꯍꯥꯡꯒꯅꯨ꯫ ꯃꯁꯤꯗ ꯁ꯭ꯇꯦꯠꯀꯤ ꯄꯥꯔꯇꯤ ꯌꯥꯝꯅ ꯆꯥꯎꯅ ꯂꯩꯔꯒ, why should we depend to the center? ꯂꯩꯔꯤꯑꯕ꯫ ꯑꯗꯨꯒ ꯃꯤ ꯈꯔꯗꯤ ꯁꯦꯟꯇꯔꯗ ꯆꯠꯂꯒ ꯂꯣꯕꯤ ꯇꯧꯔꯤꯑꯕ꯫ ꯃꯔꯛꯇꯨꯗ ꯄꯥꯔꯇꯤꯗꯒꯤ ꯇꯤꯀꯦꯠ ꯄꯤꯅꯤꯡꯉꯥꯏꯒꯤꯗꯃꯛꯇ ꯕ꯭ꯔꯥꯏꯕ, ꯀꯔꯞꯁꯟ ꯃꯌꯥꯝ ꯇꯧꯔꯤꯑꯕ꯫ ꯁꯤ ꯏꯀꯥꯏꯕ ꯄꯣꯂꯤꯇꯤꯛꯁ ꯅꯠꯇ꯭ꯔꯣ? ꯁꯤꯗꯤ ꯌꯥꯝꯅ ꯏꯀꯥꯏꯕ ꯄꯣꯂꯤꯇꯤꯛꯁꯅꯦ꯫ ꯑꯗꯨꯒ ꯍꯣꯔꯦꯟ ꯕ꯭ꯔꯥꯏꯕ ꯇꯧꯔꯒ, ꯀꯔꯞꯁꯟ ꯇꯧꯔꯒ ꯇꯤꯀꯦꯠ ꯐꯪꯂꯒ ꯂꯥꯛꯄ ꯃꯤ ꯑꯗꯨꯗꯀꯣ, ꯑꯁꯣꯝꯗ ꯂꯩꯔꯤꯕ ꯃꯅꯤꯄꯨꯔꯤꯁꯤꯡꯁꯦ, ꯅꯍꯥꯟ ꯌꯥꯝꯅ ꯑꯐꯥꯎꯕ ꯁꯥꯕ, ꯑꯍꯩꯕ ꯁꯥꯕꯁꯤꯡꯁꯦ ꯂꯣꯏꯅ ꯃꯗꯨꯗ ꯑꯃꯨꯛ ꯇꯨꯡ ꯏꯜꯂꯒ ꯆꯠꯀꯗꯧꯔꯤꯕꯅꯤ꯫ ꯑꯩꯗꯤ ꯏꯀꯥꯏꯌꯦꯕ꯫ ꯑꯩꯈꯣꯏꯗꯤ ꯏꯀꯥꯏꯌꯦ꯫ ꯑꯩꯈꯣꯏꯗꯤ ꯃꯅꯤꯄꯨꯔꯤ ꯃꯆꯥꯅꯤ ꯍꯥꯏꯁꯨ ꯍꯥꯏꯅꯤꯡꯗ꯭ꯔꯦ꯫ ꯀꯗꯥꯏꯗꯒꯤꯅꯣ ꯃꯅꯤꯄꯨꯔ ꯁ꯭ꯇꯦꯠꯅꯤ ꯍꯥꯏꯁꯨ ꯍꯥꯏꯅꯤꯡꯗ꯭ꯔꯦ꯫ ꯃꯅꯤꯄꯨꯔꯗꯁꯨ ꯂꯩꯅꯤꯡꯗ꯭ꯔꯦ꯫ ꯈ꯭ꯋꯥꯏꯗꯒꯤ ꯐꯠꯇꯕ, ꯃꯣꯠꯄ, ꯁꯦꯡꯗꯕꯁꯦ ꯃꯅꯤꯄꯨꯔ ꯁ꯭ꯇꯦꯠ ꯑꯣꯏꯔꯦꯕ꯫ ꯑꯩꯈꯣꯏ ꯅꯥꯒꯥ, ꯃꯩꯇꯩ, ꯑꯗꯨ ꯀꯨꯀꯤꯗꯨ ꯇꯣꯛꯈ꯭ꯔꯣ꯫ ꯀꯔꯤꯒꯤ ꯔꯨꯠ ꯀꯣꯁꯅꯣ ꯍꯥꯏꯔꯒ ꯃꯅꯤꯄꯨꯔꯗ ꯑꯩꯈꯣꯏ ꯁꯥꯁꯣꯟ ꯇꯧꯔꯤꯕ ꯃꯅꯤꯄꯨꯔꯒꯤ ꯂꯤꯗꯔ ꯑꯣꯏꯔꯤꯕꯁꯤꯡꯁꯦ ꯅꯤꯌꯣꯝ ꯏꯈꯪ ꯈꯪꯅ ꯃꯤꯒꯤ ꯃꯈꯥ ꯄꯣꯜꯂꯒ ꯚꯤꯈ꯭ꯌꯥ ꯅꯤꯔꯒ ꯑꯗꯨꯒꯤ ꯁ꯭ꯇꯥꯏꯜꯗ ꯂꯩꯕꯥꯛꯁꯦ ꯅꯤꯡꯗꯅ ꯂꯩ, ꯂꯩꯕꯥꯛꯁꯦ ꯔꯨꯜ ꯇꯧꯔꯒ ꯂꯩꯈ꯭ꯔꯦꯕ꯫ ꯑꯩꯈꯣꯏꯗꯤ ꯏꯀꯥꯏꯌꯦꯕ꯫ ꯑꯩꯈꯣꯏꯗꯤ ꯏꯀꯥꯏ꯫ ꯑꯩꯈꯣꯏꯒꯤ ꯃꯅꯤꯄꯨꯔ ꯁ꯭ꯇꯦꯠ ꯒꯚꯔꯟꯃꯦꯟ ꯑꯃ ꯔꯟ ꯇꯧꯕ, ꯄꯣꯂꯤꯇꯤꯀꯦꯜ ꯄꯥꯔꯇꯤ ꯑꯃ ꯔꯟ ꯇꯧꯕ, ꯃꯅꯤꯄꯨꯔ ꯁꯦꯝꯒꯦ ꯍꯥꯏꯅ ꯂꯤꯗꯔ ꯑꯣꯏꯔꯤꯕꯁꯤꯡꯁꯤꯕꯨ, ꯄꯣꯂꯤꯇꯤꯁꯤꯌꯟꯁꯤꯡꯕꯨ ꯁꯦꯟꯇꯔꯒꯤ ꯑꯌꯥꯕ, ꯁꯦꯟꯇꯔꯒꯤ ꯃꯇꯦꯡ ꯌꯥꯎꯗꯅ ꯍꯤꯡꯕ ꯉꯝꯗꯕ꯭ꯔꯣ? ꯀꯔꯤꯒꯤꯅꯣ? ꯑꯃ ꯍꯥꯏꯔꯒ ꯁꯦꯟꯇꯔ ꯀꯧꯋꯦ, ꯑꯃ ꯍꯥꯏꯔꯒ ꯁꯦꯟꯇꯔ ꯀꯧꯋꯦ, ꯈꯔ ꯉꯥꯛꯇꯪ ꯈꯟꯅꯔꯒ ꯄ꯭ꯔꯣꯕ꯭ꯂꯦꯝ ꯄꯥꯔꯇꯤꯒꯤ ꯏꯁꯨ ꯊꯣꯛꯂꯒ ꯁꯦꯟꯇꯔꯒꯤ ꯃꯤ ꯀꯧꯋꯦ꯫ ꯑꯩꯗꯤ ꯌꯥꯝ ꯏꯀꯥꯏꯌꯦꯕ ꯑꯁꯤꯒꯨꯝꯕꯗꯤꯀꯣ꯫ ꯄꯥꯔꯇꯤꯗꯨꯗ ꯂꯩꯖꯁꯅꯨ, ꯄꯥꯔꯇꯤꯒꯤ ꯀꯟꯁꯇꯤꯇ꯭ꯌꯨꯁꯟ ꯂꯩꯔꯝꯒꯅꯤ, ꯄꯥꯔꯇꯤꯒꯤ ꯃꯦꯅꯤꯐꯦꯁꯇꯣ ꯂꯩꯔꯝꯒꯅꯤ, ꯑꯗꯨꯗ ꯉꯥꯛꯅ ꯆꯠꯂ ꯂꯣꯏꯔꯦꯕ꯫ ꯀꯔꯤꯒꯤꯗꯃꯛꯅꯣ ꯉꯁꯤ ꯇꯤꯀꯦꯠꯀꯤꯗꯃꯛꯇ ꯗꯦꯜꯂꯤ ꯄꯥꯏꯁꯟꯅꯔꯤꯕ? ꯐꯔꯥ ꯄꯥꯝꯃꯨꯏ, ꯃꯇꯝ ꯄꯥꯝꯃꯨꯏ꯫ ꯑꯗꯨꯒ ꯒꯚꯔꯟꯃꯦꯟꯠꯅ ꯌꯥꯝꯅ ꯆꯥꯎꯅ ꯂꯩꯔꯤꯕ, ꯔꯨꯜ ꯇꯧꯔꯤꯕ ꯄꯥꯔꯇꯤ, ꯄꯣꯂꯤꯇꯤꯀꯦꯜ ꯄꯥꯔꯇꯤ ꯑꯗꯨꯅꯁꯨ ꯑꯁꯤꯒꯨꯝꯕ ꯄꯕ꯭ꯂꯤꯛꯇ ꯑꯦꯋꯦꯔꯅꯦꯁ ꯄꯤꯕ ꯉꯝꯗꯕ, ꯇꯥꯛꯄꯤꯕ ꯉꯝꯗꯕꯁꯤ ꯀꯔꯤꯅꯣ? ꯀꯔꯤꯅꯣꯕ ꯁꯤ ꯀꯔꯤꯅꯣꯕꯀꯣ? ꯑꯗꯨꯅ ꯉꯁꯤ ꯂꯧꯅꯕ ꯍꯥꯏꯅꯕꯅꯤ, ꯏꯂꯦꯛꯁꯟ ꯗꯤꯐꯔ ꯇꯧꯕꯤꯌꯣ, ꯁꯣꯂꯨꯁꯟ ꯂꯣꯏꯁꯤꯟꯕꯤꯌꯣ ꯍꯥꯏꯕ ꯀꯔꯝꯕ ꯄꯥꯔꯇꯤꯅ ꯂꯧꯔꯒꯦ? ꯉꯁꯥꯏ ꯍꯥꯏꯕ ꯋꯥꯅꯦꯕ, ꯒꯚꯔꯟꯃꯦꯟꯠꯅꯁꯨ ꯍꯥꯏꯗꯦ, ꯀꯅꯥꯅꯁꯨ ꯍꯥꯏꯗꯦ꯫ ꯑꯗꯨ ꯑꯣꯏꯔꯗꯤ ꯃꯤꯗꯤ ꯍꯧꯖꯤꯛ ꯇꯧꯕ ꯇꯥꯕꯅꯦ꯫ ꯑꯗꯨꯅ ꯍꯧꯖꯤꯛ ECIꯅ ꯅꯣꯇꯤꯐꯤꯀꯦꯁꯟ ꯊꯣꯛꯈ꯭ꯔꯦꯅ, ꯀꯅꯥꯁꯨ ꯊꯤꯡꯕ ꯉꯝꯗꯦꯅ꯫ ꯍꯥ? ꯑꯁꯤ ꯑꯃꯔꯣꯝꯗ ꯏꯂꯦꯛꯁꯟꯁꯤꯗꯤ ꯍꯟꯗꯛꯀꯤ ꯆꯟꯖꯔꯗꯗꯤ ꯑꯩꯗꯤ ꯏꯂꯦꯛꯁꯟꯁꯤ ꯄꯥꯝꯗꯦ꯫ ꯁꯦꯡꯅ ꯑꯩꯉꯣꯟꯗ ꯃꯣꯠꯇ ꯍꯥꯏꯔꯣ ꯍꯥꯏꯔꯗꯤꯀꯣ, ꯑꯩꯁꯨ ꯂꯦꯞꯄ ꯌꯥꯏꯅ, ꯑꯩꯈꯣꯏꯁꯨ ꯃꯤ ꯃꯌꯥꯝ ꯁꯞꯄꯣꯔꯠ ꯇꯧ, ꯂꯦꯞꯄꯣ ꯍꯥꯏꯔꯤꯅ, ꯑꯗꯨꯕꯨ ꯑꯩ ꯏꯀꯥꯏꯌꯦꯕ꯫ ꯉꯁꯤ ꯃꯅꯤꯄꯨꯔꯒꯤ ꯂꯩꯔꯤꯕ ꯐꯤꯕꯝ, ꯉꯁꯤ ꯃꯅꯤꯄꯨꯔꯒꯤ ꯊꯣꯛꯂꯤꯕ ꯁꯤꯆꯨꯋꯦꯁꯟꯁꯤꯒꯤ ꯃꯔꯛꯁꯤꯗ ꯑꯩ ꯏꯂꯦꯛꯁꯟꯗ ꯌꯥꯎꯖꯒꯦ, ꯑꯩ ꯏꯂꯦꯛꯁꯟ ꯇꯧꯒꯦ ꯍꯥꯏꯅ ꯀꯦꯝꯄꯦꯟ ꯆꯠꯊꯕꯁꯦ, ꯑꯩ ꯏꯊꯟꯇꯅ ꯇꯨꯝꯕ ꯌꯥꯗꯦ, ꯆꯥꯛ ꯆꯥꯕ ꯌꯥꯗꯦꯕ꯫ ꯁꯣꯝꯗ ꯑꯩꯒꯤ ꯏꯆꯤꯟ ꯏꯅꯥꯎ ꯃꯌꯥꯝ, ꯂꯨꯈ꯭ꯔꯥꯕꯤ ꯂꯩꯔꯕ ꯏꯆꯦ ꯏꯕꯦꯜ ꯏꯕ ꯃꯌꯥꯝ, ꯇꯨꯝꯐꯝ ꯆꯥꯐꯝ ꯂꯩ, ꯌꯨꯝ ꯃꯩ ꯊꯥꯗꯣꯛꯇꯅ, ꯔꯤꯂꯤꯐ ꯀꯦꯝꯞꯇ ꯇꯧꯗꯅ, ꯂꯥꯏꯔꯤꯛ ꯄꯥꯗꯦ, ꯐꯪꯗꯦ, ꯆꯥꯛ ꯆꯥꯕ ꯐꯪꯗꯦꯅ ꯀꯞꯂꯒ ꯇꯨꯝꯂꯒ ꯃꯥ ꯌꯨꯝꯗ ꯍꯟꯅꯤꯡꯉꯦꯅ ꯂꯩꯔꯤꯕ ꯀꯥꯟꯁꯤꯗ ꯑꯩꯅ ꯀꯃꯥꯏꯅ ꯚꯣꯠ ꯈꯣꯝꯒꯗꯕꯅꯣ ꯍꯥꯏꯕꯅꯤꯗ꯫ ꯌꯥꯏꯐꯕ, ꯃꯁꯤꯗ ꯆꯠꯊꯗꯦ꯫ ꯀꯃꯥꯏꯅ ꯚꯣꯠ ꯈꯣꯝꯒꯗꯕꯅꯣ? ꯁꯤ ꯀꯃꯥꯏꯅ ꯚꯣꯠ ꯈꯣꯝꯒꯗꯕꯅꯣ? ꯑꯗꯨꯅ ꯍꯣꯏ, ꯍꯧꯖꯤꯛꯇꯤ ꯇꯧꯈ꯭ꯔꯦ, ꯑꯩꯈꯣꯏꯒꯤ ꯃꯇꯝ ꯆꯥꯅ ꯑꯦꯋꯦꯔꯅꯦꯁ ꯇꯧꯗꯦ꯫ ꯅꯍꯥꯟ ꯒꯚꯔꯟꯃꯦꯟꯠꯅ ꯗꯤꯁꯤꯖꯟ ꯑꯃ ꯂꯧꯔꯣꯅ, ꯑꯩꯈꯣꯏ ꯁꯣꯂꯨꯁꯟ ꯍꯥꯟꯅ ꯇꯧꯔꯒ ꯏꯂꯦꯛꯁꯟ ꯀꯣꯟꯅ ꯇꯧꯁꯦ ꯍꯥꯏꯕ ꯌꯥꯏꯅ꯫ ꯑꯇꯣꯞꯄ ꯄꯣꯂꯤꯇꯤꯀꯦꯜ ꯄꯥꯔꯇꯤꯁꯨ ꯂꯧꯔꯣꯅ, ꯑꯇꯣꯞꯄ CSO ꯃꯌꯥꯝꯁꯤꯁꯨ, ꯂꯥꯎꯔꯤꯕ ꯃꯌꯥꯝꯁꯤꯁꯨ ꯁꯤ ꯂꯧꯔꯒ ꯏꯂꯦꯛꯁꯟꯗꯨ ꯗꯤꯐꯔ ꯇꯧꯍꯜꯂꯣꯅ꯫ ꯀꯣ, ꯐꯔꯦ, ꯇꯧꯔꯦ, ꯌꯥꯔꯦ, ꯃꯌꯥꯝꯅ ꯍꯥꯏꯗ꯭ꯔꯕꯅꯤꯅ, ꯃꯤ ECIꯒꯤ, ꯑꯣꯜ ꯏꯟꯗꯤꯌꯥꯒꯤ ꯑꯣꯏꯅ ꯏꯂꯦꯛꯁꯟꯒꯤ ꯃꯇꯝ ꯂꯥꯛꯈ꯭ꯔꯕꯅꯤꯅ, ꯑꯗꯨꯕꯨ ꯑꯇꯣꯞꯄ ꯁ꯭ꯇꯦꯠꯇ ꯍꯧꯈꯤꯕ ꯃꯇꯝꯗ, ꯍꯤꯁꯇ꯭ꯔꯤꯗ, ꯏꯟꯗꯤꯌꯥꯗ ꯏꯔꯥꯡꯅ ꯁꯤꯆꯨꯋꯦꯁꯟ ꯑꯣꯏꯔꯒ ꯑꯇꯣꯞꯄ ꯁ꯭ꯇꯦꯠꯇ ꯗꯤꯐꯔ ꯇꯧꯈꯤꯕ ꯊꯣꯛꯈ꯭ꯔꯦꯕ, ꯊꯣꯛꯇꯕ ꯅꯠꯇꯦꯕ꯫ ꯃꯤꯒꯤ ꯂꯩꯄꯥꯛꯇ ꯇꯧꯕ ꯌꯥꯔ, ꯃꯅꯤꯄꯨꯔꯗꯗꯤ ꯀꯔꯤ ꯇꯧꯕ ꯌꯥꯗꯦ ꯍꯥꯏꯕ ꯀꯣꯏꯁꯟ ꯑꯃ ꯂꯩꯌꯦꯕꯀꯣ꯫ ꯐꯔꯦ, ꯊꯣꯛꯈ꯭ꯔꯦ, ꯇꯧꯈ꯭ꯔꯦ꯫ ꯀꯔꯤꯒꯤꯗꯃꯛꯇ ꯍꯧꯖꯤꯛ BJPꯒꯤ ꯇꯤꯀꯦꯠꯇ ꯑꯗꯨꯝ ꯇꯁꯟ ꯂꯩꯔꯒ, ꯍꯥ? ꯀꯔꯤꯒꯤ ꯍꯥꯏꯗꯣꯛꯄ, ꯃꯥꯅ ꯍꯥꯏꯅ ꯄꯤꯄꯜꯁ, ꯄꯕ꯭ꯂꯤꯛꯁꯤꯡꯗ ꯆꯃꯝꯅꯕ, ꯑꯗꯨꯒ ꯀꯦꯟꯗꯤꯗꯦꯠꯁꯤꯡꯗ ꯃꯇꯝ ꯃꯥꯡꯍꯟꯕ, ꯀꯦꯟꯗꯤꯗꯦꯠꯁꯤꯡꯗ ꯄꯩꯁꯥ ꯇꯤꯡꯍꯜꯂꯤꯕꯅꯣꯕ? ꯍꯥ? ꯇꯤꯀꯦꯠ ꯗꯤꯂꯦ ꯇꯧꯕ ꯍꯥꯏꯕꯁꯦ, ꯏꯟꯇꯦꯟꯗꯤꯡ ꯀꯦꯟꯗꯤꯗꯦꯠꯁꯤꯡꯒꯤ ꯃꯇꯝ ꯄꯩꯁꯥ ꯇꯤꯡꯂꯤꯕꯅꯦꯕ꯫ ꯁꯤꯅ ꯑꯗꯨ ꯀꯔꯤ ꯀꯥꯟꯅꯒꯦ? ꯑꯗꯨ ꯀꯔꯤ ꯀꯥꯟꯅꯒꯦ? ꯃꯥꯒꯤ ꯀꯦꯟꯗꯤꯗꯦꯠ ꯑꯗꯨꯗ ꯁꯄꯣꯔꯠ ꯇꯧꯅꯕ ꯒ꯭ꯔꯨꯞ ꯂꯩꯕꯅꯦ, ꯁꯦꯝ ꯄꯥꯔꯇꯤꯗ ꯑꯣꯏꯔꯁꯨ꯫ ꯑꯩ ꯃꯥꯕꯨ ꯄꯥꯝꯃꯦ, ꯑꯁꯤ ꯄꯩꯁꯥ ꯈꯛꯇꯅꯦꯕ꯫ ꯑꯗꯨꯒ ꯗꯤꯂꯦ ꯇꯧꯔꯤꯁꯦ ꯁꯣꯝꯗ ꯋꯥ ꯅꯣꯝꯕ ꯆꯠꯇꯅ ꯈꯣꯠꯇꯅ ꯃꯥꯏ ꯃꯤ ꯊꯥꯖꯤꯟꯗꯅ ꯎꯠꯅ ꯇꯤꯀꯦꯠ ꯃꯉꯣꯟꯗ ꯇꯥꯅꯤꯡꯉꯥꯏ ꯍꯣꯠꯅꯤꯡꯉꯥꯏ ꯍꯣꯠꯅꯕ ꯃꯌꯥꯝꯁꯦ, ꯑꯁꯤ ꯄꯣꯂꯤꯇꯤꯀꯦꯜ ꯑꯩꯈꯣꯏ ꯄꯥꯔꯇꯤꯁꯤ ꯃꯁꯤ ꯆꯥꯎꯈꯠꯇ꯭ꯔꯤ ꯍꯥꯏꯅ ꯑꯩꯗꯤ ꯂꯧꯋꯦꯕ꯫ ꯑꯗꯨꯅ ꯌꯥꯝ ꯆꯥꯎꯈꯠꯄ ꯄꯣꯂꯤꯇꯤꯀꯦꯜ ꯄꯥꯔꯇꯤ ꯑꯣꯏꯕ ꯇꯥꯔꯗꯤ ꯏꯂꯦꯛꯁꯟ 2024ꯗ 18 ꯂꯣꯛ ꯁꯚꯥ ꯂꯥꯛꯀꯅꯤ, ꯂꯩꯒꯅꯤ ꯍꯥꯏꯁꯤꯗꯤ ꯉꯁꯤꯅ ꯈꯪꯕ꯭ꯔꯣ? ꯍꯀꯨꯝ ꯀꯔꯤꯒꯤ ꯈꯪꯗꯦ? ꯍꯀꯨꯝꯗꯒꯤ ꯄ꯭ꯔꯤꯄꯦꯔꯦꯁꯟ ꯂꯣꯏꯅ ꯂꯣꯏꯔꯒ 2023ꯗꯒꯤ ꯂꯣꯏꯅ ꯁꯤ ꯂꯣꯏꯔꯒ ꯃꯅꯨꯡꯗ, ꯄꯥꯔꯇꯤ ꯃꯅꯨꯡꯗ ꯈ꯭ꯋꯥꯏꯗꯒꯤ ꯐꯕ, ꯅꯠꯇ꯭ꯔꯒ ꯃꯣꯏ ꯑꯗꯨꯗꯨ ꯇꯧꯔꯗꯤ ꯄꯥꯔꯇꯤꯒꯤ ꯃꯅꯨꯡꯗ ꯚꯣꯠ ꯍꯥꯟꯅ ꯂꯧꯔꯣꯅ, ꯀꯦꯟꯗꯤꯗꯦꯠ ꯃꯌꯥꯝꯗꯨ ꯐꯤꯜ ꯑꯞ ꯇꯧꯍꯜꯂꯣ꯫ ꯑꯗꯨꯒ BJP ꯑꯣꯏꯒꯦꯔꯥ, ꯀꯪꯒ꯭ꯔꯦꯁ ꯑꯣꯏꯒꯦꯔꯥ, ꯀꯔꯝꯕ ꯀꯦꯟꯗꯤꯗꯦꯠꯅ ꯐꯒꯅꯤ ꯍꯥꯏꯅ ꯑꯃꯦꯔꯤꯀꯥꯗ ꯇꯧꯕꯒꯨꯝꯅ ꯚꯣꯠꯇꯨꯅ ꯀꯣꯟꯅ ꯇꯧꯔꯁꯨ, ꯋꯥ ꯉꯥꯡꯍꯜꯂꯒ, ꯃꯥꯒꯤ ꯑꯦꯛꯇꯤꯚꯤꯇꯤꯁ ꯌꯦꯡꯍꯜꯂꯒ, ꯄꯥꯔꯇꯤꯒꯤ ꯃꯅꯨꯡꯗ ꯍꯥꯟꯅ ꯚꯣꯠ ꯊꯥꯗꯣꯛ, ꯀꯦꯟꯗ꯭ꯔ, ꯃꯟꯗꯤꯂꯥ, ꯃꯍꯤꯂꯥꯒꯤ ꯂꯣꯏꯅ ꯄꯨꯈꯠꯂꯒ, ꯀꯔꯝꯕꯅ ꯍꯥꯏꯅ ꯚꯣꯠ ꯑꯗꯨ ꯍꯥꯟꯅ ꯂꯧꯊꯣꯛꯈ꯭ꯔꯣꯅ꯫ ꯂꯧꯊꯣꯛꯄ ꯃꯇꯝꯗ ꯃꯥꯅ ꯇꯥꯔꯦ ꯍꯥꯏꯔꯗꯤ ꯀꯦꯟꯗꯤꯗꯦꯠꯇꯨ ꯀꯟꯁꯦꯟꯁꯁ ꯑꯣꯏꯔꯦꯅ꯫ ꯑꯗꯨ ꯑꯣꯏꯔꯗꯤ ꯅꯍꯥꯟ ꯖꯅꯋꯥꯔꯤꯗ ꯑꯩꯈꯣꯏꯒꯤ BJPꯒꯤ, ꯀꯪꯒ꯭ꯔꯦꯁꯀꯤ ꯃꯥꯅ ꯀꯦꯟꯗꯤꯗꯦꯠ ꯑꯣꯏꯒꯅꯤ ꯍꯥꯏꯅ ꯁꯦꯡꯅ ꯂꯧꯊꯣꯛꯔꯒ ꯀꯦꯝꯄꯦꯟ ꯐꯖꯅ ꯆꯠꯍꯟꯁꯤꯅ, ꯑꯣꯖꯥ ꯑꯩꯅ ꯍꯥꯏꯔꯤꯁꯦ꯫ ꯀꯦꯝꯄꯦꯟꯗꯤ ꯆꯠꯇꯦꯕ꯫ ꯀꯦꯝꯄꯦꯟ ꯆꯠꯇꯕ ꯍꯥꯏꯁꯦ ꯀꯔꯞꯁꯟꯅꯦꯕ ꯁꯦ꯫ ꯑꯩꯈꯣꯏꯗꯤ ꯃꯥꯏꯗ ꯂꯥꯎꯔꯒ, ꯄ꯭ꯂꯦꯠꯐꯣꯝ ꯄꯤꯔꯒ, ꯍꯦꯗꯀ꯭ꯋꯥꯔꯇꯔꯗ, ꯕ꯭ꯂꯣꯛꯇ, ꯑꯦꯔꯤꯌꯥꯗ ꯆꯠꯂꯒ ꯑꯩꯅ ꯇꯧꯅꯤꯡꯕꯁꯤ ꯁꯤꯅꯤ, ꯏꯟꯗꯤꯌꯥꯅ ꯑꯩꯈꯣꯏꯅ ꯇꯧꯒꯗꯕꯁꯤ ꯁꯤꯅꯤ꯫ ꯉꯁꯤ ꯑꯩꯈꯣꯏ ꯍꯥꯏꯁꯦ ꯄꯤꯄꯜꯁꯤꯡꯗ ꯑꯦꯖꯨꯀꯦꯠ ꯇꯧꯔꯒ ꯄꯤꯄꯜꯁꯤꯡꯅ ꯗꯤꯁꯥꯏꯠ ꯇꯧꯁꯅꯨ, ꯗꯤꯁꯤꯖꯟ ꯂꯧꯁꯅꯨ ꯍꯥꯏꯕꯅꯦ꯫ ꯉꯁꯤ ꯑꯩꯈꯣꯏꯒꯤ ꯁꯤꯁꯇꯦꯝꯗꯤ ꯑꯩ ꯄꯥꯔꯇꯤ ꯑꯐꯕꯅꯦ ꯍꯥꯏꯔꯁꯨ ꯉꯁꯤ ꯁꯣꯏꯕ ꯑꯃ ꯂꯩꯌꯦꯕ꯫ ꯍꯧꯖꯤꯛꯇꯤ ꯌꯦꯡꯉꯣ, ꯊꯥ ꯅꯨꯃꯤꯠ 15 ꯃꯅꯨꯡꯗ ꯑꯣꯖꯥ ꯃꯤꯄꯨꯝ ꯈꯨꯗꯤꯡꯃꯛꯀꯤ ꯏꯃꯨꯡꯗ ꯈꯨꯡꯒꯪꯗ ꯌꯥꯎꯕ ꯉꯝꯒꯗ꯭ꯔꯣ? ꯑꯣꯏꯊꯣꯛꯇꯦꯕ꯫ ꯃꯤ ꯂꯥꯈ 10ꯅꯦ꯫ ꯂꯥꯈ 10ꯁꯤꯗ ꯃꯥ ꯌꯥꯎꯕ ꯉꯝꯒꯗ꯭ꯔꯣ? ꯃꯥꯒꯤ ꯁ꯭ꯄꯤꯆꯇꯨ ꯌꯥꯎꯕ ꯉꯝꯗ꯭ꯔꯣ? ꯃꯥꯅ ꯀꯔꯤ ꯇꯧꯅꯤꯡꯉꯦ, ꯃꯥꯅ ꯍꯥꯏꯕꯁꯨ ꯌꯥꯎꯔꯣꯏ꯫ ꯑꯗꯨꯅ ꯃꯤꯁꯤꯡ ꯈꯔꯗꯤ ꯀꯔꯝ ꯇꯧꯋꯦ? ꯀꯦꯟꯗꯤꯗꯦꯠ ꯃꯁꯛ ꯈꯪꯗꯅ ꯚꯣꯠ ꯊꯥꯗꯕ ꯌꯥꯎꯔꯤꯑꯕ꯫ ꯀꯦꯟꯗꯤꯗꯦꯠꯀꯤ ꯃꯈꯣꯟ ꯇꯥꯗꯗꯅ ꯚꯣꯠ ꯊꯥꯗꯕ ꯌꯥꯎꯔꯤꯑꯕ꯫ ꯀꯦꯟꯗꯤꯗꯦꯠ ꯎꯗꯗꯅ ꯚꯣꯠ ꯊꯥꯗꯕ ꯌꯥꯎꯔꯤꯑꯕ꯫ ꯑꯗꯨ ꯀꯔꯞꯁꯟ ꯀꯧꯋꯦꯕ꯫ ꯑꯗꯨꯅ ꯀꯔꯤ ꯍꯥꯏꯒꯅꯤ? ꯃꯥꯒꯤ ꯑꯦꯖꯦꯟꯁꯤꯅ ꯄꯩꯁꯥ ꯌꯦꯜꯂꯒ ꯑꯩꯒꯤ ꯃꯥꯁꯤꯅꯤ, ꯃꯥꯁꯤꯅꯤ ꯍꯥꯏꯗꯅ ꯇꯧꯔꯒ ꯑꯗꯨꯗ ꯆꯠꯈ꯭ꯔꯗꯕꯅꯦꯕ꯫ ꯑꯗꯨ ꯁꯣꯏꯑꯦꯕ꯫ ꯑꯗꯨꯅ ꯅꯍꯥꯟ ꯖꯅꯋꯥꯔꯤꯒꯤ ꯍꯦꯛ ꯍꯧꯕꯗ ꯑꯩꯈꯣꯏꯒꯤ BJPꯒꯤ ꯀꯦꯟꯗꯤꯗꯦꯠ ꯃꯥꯅ ꯑꯣꯏꯒꯅꯤ, ꯑꯩꯈꯣꯏ BJPꯅ ꯃꯉꯣꯟꯗ ꯏꯟꯗꯣꯔꯁ ꯇꯧꯈ꯭ꯔꯦ, ꯌꯥꯈ꯭ꯔꯦ ꯍꯥꯏꯔꯗꯤ, ꯀꯪꯒ꯭ꯔꯦꯁꯀꯤ ꯑꯗꯨ ꯑꯣꯏꯈ꯭ꯔꯦ ꯍꯥꯏꯔꯗꯤ, ꯖꯅꯋꯥꯔꯤ, ꯐꯦꯕ꯭ꯔꯨꯋꯥꯔꯤꯁꯦ ꯀꯣꯆꯤꯡ ꯀꯣꯌꯥ ꯂꯣꯏꯅ ꯑꯩꯅ ꯇꯧꯅꯤꯡꯕꯅ ꯁꯤꯅꯤ, ꯂꯩꯕꯥꯛ ꯃꯌꯥꯝ, ꯑꯩꯕꯨ ꯅꯨꯡꯁꯤꯕꯤꯌꯣ, ꯍꯥ? ꯑꯩꯅ ꯑꯗꯨ ꯇꯧꯒꯅꯤ, ꯁꯤ ꯇꯧꯒꯅꯤ ꯍꯥꯏꯅ ꯄꯤꯄꯜꯁꯤꯡꯒ ꯚꯥꯞ ꯇꯥꯍꯜꯂꯒ, ꯄꯤꯄꯜꯁꯤꯡꯅ, "ꯑꯁ, ꯄꯦꯜꯂꯦ, ꯃꯥꯁꯤꯅ ꯆꯨꯝꯒꯅꯤ, ꯑꯩꯗꯤ ꯃꯥꯗ ꯁꯞꯄꯣꯔꯠ ꯇꯧ" ꯍꯥꯏꯅ ꯚꯣꯠ ꯊꯥꯗꯕꯗꯨꯅ ꯚꯦꯂꯨ ꯂꯩꯇ꯭ꯔꯥ ꯍꯥꯏꯕ? ꯑꯗꯨꯒꯨꯝꯕꯗꯤ ꯂꯩꯇꯦ, ꯃꯁꯛꯁꯨ ꯈꯪꯅꯗꯦ, ꯃꯈꯣꯟꯁꯨ ꯇꯥꯗꯦ, ꯃꯤꯗꯨ ꯀꯔꯤ ꯇꯧꯕ꯭ꯔꯥ, ꯃꯥꯒꯤ ꯉꯥꯡꯕ ꯁꯛꯄꯁꯨ ꯇꯥꯗ꯭ꯔꯤ, ꯍꯦꯛꯇ ꯄꯩꯁꯥꯅꯗꯤ ꯌꯥꯎꯔꯝꯒꯅꯦꯕ꯫ ꯑꯗ ꯍꯌꯦꯡꯁꯤ ꯅꯨꯃꯤꯠ ꯇꯦꯜꯂꯕꯁꯤꯅ ꯌꯥꯎꯗ꯭ꯔꯕꯅ ꯀꯔꯤ ꯇꯧꯒꯅꯤ? ꯀ꯭ꯔꯣ ꯀ꯭ꯔꯣ ꯆꯥꯏꯊꯣꯔꯒ ꯄꯩꯁꯥ ꯃꯤ ꯑꯃꯅ 1000 ꯄꯤꯔꯗꯤ 1500, 2000 ꯄꯤꯕꯗꯨꯗ ꯑꯩ ꯃꯉꯣꯟꯗ ꯑꯗꯨꯝ ꯍꯥꯞꯈ꯭ꯔꯅꯤ ꯍꯥꯏꯒꯗꯧꯔꯤꯕꯅꯤ꯫ ꯁꯤꯅꯤ ꯉꯁꯤ ꯑꯩꯈꯣꯏ ꯃꯅꯤꯄꯨꯔꯗ ꯆꯠꯅꯔꯤꯕꯁꯦ꯫ ꯑꯗꯨꯅ ꯍꯣꯡꯕ ꯁꯨꯡꯂꯩ ꯂꯩꯈꯤꯔꯣꯏ꯫ ꯑꯩꯈꯣꯏꯒꯤ ꯑꯐꯕ ꯄꯣꯂꯤꯇꯤꯁꯤꯌꯟ ꯀꯌꯥ ꯌꯥꯎꯔꯁꯨ ꯋꯥ ꯉꯥꯡꯗꯦ, ꯑꯐꯕ ꯄꯣꯂꯤꯇꯤꯁꯤꯌꯟ ꯀꯌꯥ ꯌꯥꯎꯋꯦ, ꯂꯤꯗꯔ ꯌꯥꯎꯋꯦ ꯍꯥꯏꯔꯁꯨ, ꯃꯀꯣꯛꯇꯒꯤ ꯃꯊꯛꯇꯒꯤ ꯇꯧꯔꯣ ꯇꯧꯔꯣ ꯍꯥꯏꯕꯗ ꯑꯗꯨꯝ ꯇꯨꯡ ꯏꯜꯂꯒ ꯂꯩꯔꯦ꯫ ꯈꯔ ꯃꯔꯩ ꯌꯦꯠ ꯀꯟꯕ ꯀꯣ, ꯑꯩꯈꯣꯏꯒꯨꯝꯕ ꯈꯔ ꯃꯔꯩ ꯌꯦꯠꯀꯗꯕ ꯀꯟꯕ, ꯀꯤꯕ ꯂꯩꯇꯕ ꯃꯤꯕꯨ ꯑꯩꯈꯣꯏꯅ ꯍꯥꯏꯒꯗꯕꯗꯪꯗ ꯍꯥꯏꯕ ꯃꯤꯁꯦ ꯀꯪꯒ꯭ꯔꯦꯁꯇ, BJPꯗ, ꯉꯁꯤ ꯃꯅꯤꯄꯨꯔꯗ ꯄꯣꯂꯤꯇꯤꯀꯦꯜ ꯂꯤꯗꯔ ꯌꯥꯝ ꯗꯔꯀꯥꯔ ꯂꯩ ꯍꯥꯏꯕ꯫ ꯑꯩꯈꯣꯏꯗꯤ ꯏꯊꯟꯗ ꯑꯣꯏꯔꯁꯨ ꯀꯣ, ꯍꯟꯗꯛꯁꯦ ꯏꯊꯟꯗ MLA ꯀꯥꯔꯝꯕ ꯀꯣ, ꯑꯩꯗꯤ ꯑꯗꯨꯝ ꯇꯧꯒꯅꯦꯕ꯫ ꯑꯩꯈꯣꯏ ꯏꯟꯗꯤꯌꯥꯗ 500 MP ꯂꯩ, 400 MP ꯂꯩꯕꯁꯦ ꯗꯔꯀꯥꯔ ꯂꯩꯇꯦꯕ꯫ ꯔꯥꯏꯠ ꯆꯞ ꯃꯥꯟꯅꯔꯤꯕꯅꯦꯕ꯫ ꯂꯥꯎꯒꯗꯕ, ꯍꯥꯏꯒꯗꯕꯗꯣ national paper, national conference, press conference ꯐꯝꯕ ꯌꯥꯏꯕ, ꯏꯟꯇꯔꯅꯦꯁꯅꯦꯜ ꯄ꯭ꯔꯦꯁ ꯀꯟꯐꯔꯦꯟꯁ ꯐꯝꯕ ꯌꯥꯏꯕ꯫ ꯃꯅꯤꯄꯨꯔꯅ ꯁꯤ ꯇꯧꯔꯤ, ꯄꯥꯔꯇꯤꯅ ꯁꯤ ꯇꯧꯔꯤ, ꯑꯗꯨꯒꯤ ꯄꯥꯔꯇꯤꯅ ꯁꯤ ꯁꯣꯏꯈ꯭ꯔꯦ, ꯑꯩꯈꯣꯏ ꯁꯤ ꯌꯥꯗꯦ, ꯏꯟꯗꯤꯌꯥꯅ ꯃꯅꯤꯄꯨꯔꯗ ꯁꯨꯃꯥꯏꯅ ꯅꯝꯊ ꯇꯧꯔꯤ, ꯏꯟꯗꯤꯌꯥꯅ ꯑꯩꯈꯣꯏ ꯀꯥꯡꯂꯨꯞꯇ ꯁꯨꯃꯥꯏꯅ ꯇꯧꯔꯤ, ꯄ꯭ꯔꯥꯏꯝ ꯃꯤꯅꯤꯁꯇꯔꯒꯤ ꯐꯠꯇꯕꯗꯨ ꯁꯤꯅꯤ, ꯍꯣꯝ ꯃꯤꯅꯤꯁꯇꯔ ꯐꯠꯇꯕꯗꯨ ꯁꯤꯅꯤ, ꯑꯩꯈꯣꯏꯗ ꯁꯨꯃꯥꯏꯅ ꯄꯤꯗꯦ, ꯑꯩꯈꯣꯏꯗ ꯁꯨꯃꯥꯏꯅ ꯇꯧꯔꯤ ꯍꯥꯏꯕꯁꯦ ꯅꯦꯁꯅꯦꯜꯗ, ꯀꯦꯄꯤꯇꯦꯜꯗ ꯄ꯭ꯔꯦꯁ ꯀꯟꯐꯔꯦꯟꯁ ꯐꯝꯕ ꯌꯥꯗꯕ꯭ꯔꯣ? MP ꯂꯣ ꯄꯥꯔꯂꯤꯌꯥꯃꯦꯟꯗ ꯃꯅꯨꯡꯗ ꯋꯥ ꯉꯥꯡꯕꯗꯨ ꯈꯛꯇ ꯅꯠꯇꯦ, ꯑꯦꯁ ꯑꯦ MP ꯑꯃ ꯑꯣꯏꯅ ꯃꯅꯤꯄꯨꯔꯒꯤ ꯒ꯭ꯔꯤꯚꯥꯟꯁꯦꯁ, ꯗꯤꯁꯇ꯭ꯔꯤꯛꯀꯤ, ꯆꯤꯡꯒꯤ, ꯍꯤꯜꯁꯀꯤ ꯒ꯭ꯔꯤꯚꯥꯟꯁꯦꯁ, ꯑꯩꯈꯣꯏꯒꯤ ꯇ꯭ꯔꯥꯏꯕꯦꯜꯁꯤꯡꯒꯤ ꯒ꯭ꯔꯤꯚꯥꯟꯁꯦꯁ, ꯀꯝꯃ꯭ꯌꯨꯅꯤꯇꯤꯁꯤꯡꯒꯤ ꯒ꯭ꯔꯤꯚꯥꯟꯁꯦꯁ, ꯃꯥꯏꯅꯣꯔꯤꯇꯤꯒꯤ ꯒ꯭ꯔꯤꯚꯥꯟꯁꯦꯁꯁꯦ ꯄꯥꯔꯂꯤꯌꯥꯃꯦꯟꯗ ꯂꯧꯕꯗꯨ ꯈꯛꯇ ꯅꯠꯇꯦꯕ, ꯑꯦꯁ ꯑꯦ MP ꯑꯃ ꯑꯣꯏꯅ ꯆꯦꯂꯦꯟꯖ ꯇꯧꯔꯣ ꯍꯥꯏꯕꯅꯦꯕ ꯄ꯭ꯔꯥꯏꯝ ꯃꯤꯅꯤꯁꯇꯔꯗ, ꯒꯚꯔꯟꯃꯦꯟꯗꯨꯗ꯫ ꯑꯣꯄꯣꯖꯤꯁꯟꯗ ꯂꯩꯒꯦꯔꯥ ꯂꯩꯔꯣꯏꯔꯥ, ꯁꯤꯗ ꯔꯨꯂꯤꯡꯒꯤ ꯗꯔꯀꯥꯔ ꯂꯩꯇꯦ, ꯑꯣꯄꯣꯖꯤꯁꯟ ꯗꯔꯀꯥꯔ ꯂꯩꯇꯦꯕ꯫ ꯍꯥ? ꯑꯗꯨ ꯅꯠꯇꯅ ꯑꯩꯈꯣꯏꯕꯨꯗꯤ ꯋꯥ ꯉꯥꯡꯒꯅꯨ ꯍꯥꯏꯅ ꯍꯥꯏꯔꯛꯑꯦ, ꯋꯥ ꯉꯥꯡꯍꯟꯕ ꯌꯥꯗꯦ ꯀꯥ ꯍꯥꯏꯅ ꯌꯥꯝ ꯏꯀꯥꯏꯌꯦꯕ꯫ ꯑꯗꯨꯗꯤ ꯋꯥ ꯉꯥꯡꯍꯟꯕ ꯌꯥꯗꯦ, ꯉꯥꯡꯅꯨ ꯍꯥꯏꯗ꯭ꯔꯗꯤ ꯇꯣꯛꯑꯣꯅꯦ꯫ ꯑꯩꯅ ꯍꯥꯏꯖꯔꯤꯁꯦ꯫ ꯑꯗꯨ ꯄꯕ꯭ꯂꯤꯛꯁꯤꯡꯁꯨ ꯚꯥꯞ ꯇꯥꯗꯦ, ꯂꯤꯗꯔꯁꯤꯡꯁꯨ ꯚꯥꯞ ꯇꯥꯗꯦ꯫ ꯑꯗꯣ ꯍꯧꯖꯤꯛ ꯀꯪꯒ꯭ꯔꯦꯁꯀꯤ ꯇꯤꯀꯦꯠ ꯂꯧꯊꯣꯛꯇꯕꯗꯣ ꯀꯔꯤꯒꯤ ꯂꯧꯊꯣꯛꯇꯕ꯭ꯔꯥ ꯑꯩꯈꯣꯏꯗꯤ ꯈꯪꯗꯦ꯫ ꯑꯗꯨꯕꯨ ꯑꯩꯅ ꯈꯟꯕ ꯀꯥꯟꯗ ꯊꯦꯡꯊꯕꯒꯤ ꯃꯔꯝ ꯆꯥꯗꯦ, ꯃꯔꯝ ꯂꯩꯇꯦ꯫ ꯉꯁꯥꯏ ꯑꯣꯖꯥꯅꯁꯨ ꯍꯥꯏꯔꯦ, ꯊꯦꯡꯊꯅꯤꯡꯉꯥꯏ ꯃꯔꯝ ꯆꯥꯗꯦ꯫ ꯑꯃꯗ ꯄꯤꯒꯦꯔꯥ, ꯃꯤꯁꯇꯔ ꯑꯦꯗ ꯄꯤꯒꯦꯔꯥ, ꯕꯤꯗ ꯄꯤꯒꯦꯔꯥ, ꯅꯍꯥꯟ ꯏꯂꯦꯛꯁꯟꯒꯤ ꯑꯗꯨꯗ ꯂꯧꯊꯣꯛꯇ꯭ꯔꯤꯉꯩꯗ ꯃꯥꯔꯆ ꯀꯩꯅꯣꯗ ꯗꯦꯠ 10ꯗ ꯂꯧꯊꯣꯛꯄ ꯍꯥꯏꯈ꯭ꯔꯕ ꯌꯥꯔꯕꯅꯦ꯫ ꯀꯔꯤ ꯇꯧꯔꯒꯦ? BJPꯒꯤ ꯉꯁꯤ ꯐꯥꯎꯕꯗ ꯄꯤꯗ꯭ꯔꯤꯕꯁꯦ ꯀꯔꯤ ꯃꯔꯝꯒꯤꯅꯣ ꯑꯩꯈꯣꯏꯅ ꯈꯪꯗꯦ꯫ ꯑꯗꯨꯕꯨ ꯃꯔꯝ ꯆꯥꯗꯦ꯫ ꯑꯩꯉꯣꯟꯗ ꯍꯥꯏꯔꯣ ꯍꯥꯏꯔꯗꯤ, BJP ꯑꯗꯨꯛ ꯆꯥꯎꯕ ꯄꯣꯂꯤꯇꯤꯀꯦꯜ ꯄꯥꯔꯇꯤ, ꯑꯗꯨꯒ ꯁꯤꯗ ꯁ꯭ꯇꯦꯠꯀꯤ ꯄ꯭ꯔꯦꯁꯤꯗꯦꯟꯠ, ꯃꯥꯒꯤ vice president, election committee, selection committee, ꯑꯗꯨꯒꯤ ꯑꯥꯎꯇꯔꯒꯤ, ꯏꯟꯅꯔꯒꯤ, ꯆꯤꯐ ꯃꯤꯅꯤꯁꯇꯔ, ꯀꯦꯕꯤꯅꯦꯠ ꯃꯌꯥꯝꯁꯦ BJP party ꯅꯠꯇ꯭ꯔꯣ? ꯑꯗꯨ ꯍꯧꯖꯤꯛ ꯐꯥꯎꯕꯗ ꯇꯤꯀꯦꯠ ꯂꯧꯊꯣꯛꯄ ꯉꯝꯗꯦ ꯍꯥꯏꯅ ꯂꯩꯔꯤꯁꯤꯗꯤ ꯀꯌꯥ ꯀꯨꯏꯅ ꯖꯟꯇꯔ ꯃꯟꯇꯔ ꯇꯧꯔꯒ, ꯀꯌꯥ ꯀꯨꯏꯅ, ꯀꯔꯤꯅꯣꯗꯣ, ꯑꯁꯣꯝꯗ ꯄꯨꯔꯒ, ꯕꯦꯛ ꯕꯦꯛꯇ ꯄꯨꯔꯒ ꯋꯥ ꯅꯣꯝꯈꯤꯒꯦ ꯍꯥꯏꯕꯅꯣ? ꯄꯤꯈꯤꯒꯦ ꯍꯥꯏꯕꯅꯣ? ꯁꯤꯗ ꯁꯃꯤꯠ ꯄꯇ꯭ꯔꯥ ꯂꯥꯛꯄ ꯉꯥꯏꯕ꯭ꯔꯣ? ꯁꯃꯤꯠ ꯄꯇ꯭ꯔꯥꯅ ꯉꯥ ꯀꯌꯥꯃꯨꯛ ꯄꯨꯔꯒ ꯃꯅꯤꯄꯨꯔꯗ ꯆꯠꯀꯦ ꯍꯥꯏꯅ ꯉꯥꯏꯕꯅꯣ? ꯑꯩꯈꯣꯏꯗꯤ ꯁꯤ ꯍꯥꯏꯅꯤꯡꯈ꯭ꯔꯦꯕꯀꯣ꯫ ꯆꯥꯎꯈꯠꯄ ꯄꯥꯔꯇꯤꯅꯤ ꯍꯥꯏꯔꯗꯤ ꯀ꯭ꯂꯤꯌꯥꯔ ꯑꯣꯏꯅ, ꯁꯤꯟꯁꯤꯌꯔ ꯑꯣꯏꯅ, ꯇ꯭ꯔꯥꯟꯁꯄꯦꯔꯦꯟꯠ ꯇꯧꯔꯣ, ꯑꯩꯈꯣꯏ ꯁꯄꯣꯔꯠ ꯇꯧꯖꯒꯦ꯫ ꯑꯗꯣ ꯍꯧꯖꯤꯛ ꯑꯩꯅ ꯇꯥꯕꯗꯤ ꯉꯁꯤ ꯂꯧꯊꯣꯛꯇꯔꯦ, ꯍꯌꯦꯡ ꯂꯧꯊꯣꯛꯀꯦ, ꯇꯥꯡ 23ꯗꯔ ꯂꯧꯊꯣꯛꯀꯅꯤ ꯍꯥꯏꯐꯦꯠ ꯇꯥꯏ꯫ ꯌꯦꯡꯉꯣꯀꯣ, ꯇꯤꯀꯦꯠ ꯑꯃꯨꯛ ꯂꯧꯊꯣꯛꯄ ꯀꯥꯟꯗ ꯑꯣꯟꯅ ꯇꯩꯅꯅ ꯂꯧꯊꯣꯛꯀꯗꯕ ꯌꯥꯎꯔꯦ꯫ ꯍꯦ ꯐꯕ꯫ ꯑꯣꯖꯥ, ꯑꯗꯨꯒꯤ ꯃꯇꯥꯡꯗ ꯑꯣꯖꯥꯒꯤ ꯃꯣꯠꯇ ꯀꯅꯥ ꯂꯥꯛꯀꯗꯕ ꯃꯥꯜꯂꯤ ꯀꯣꯡꯒ꯭ꯔꯦꯁꯇꯒꯤ, ꯑꯗꯨꯒ BJPꯗꯒꯤ? ꯑꯣꯖꯥꯒꯤ ꯃꯣꯠ꯫ ꯑꯗꯣ ꯃꯦꯗꯤꯌꯥꯗ ꯍꯥꯏꯕꯗꯤ ꯅꯨꯡꯉꯥꯏꯔꯣꯏ, ꯑꯗꯨꯕꯨ ꯑꯩꯅ ꯍꯥꯏꯕꯁꯤ ꯈꯤꯇꯪ ꯏꯟꯗꯥꯏꯔꯦꯛꯇ ꯍꯥꯏꯒꯦꯕ꯫ ꯀꯪꯒ꯭ꯔꯦꯁꯁꯤꯁꯨ ꯀꯣ, ꯑꯣꯟꯅ ꯇꯩꯅꯕꯗ ꯂꯥꯛꯀꯅꯤ꯫ BJPꯒꯤꯁꯦ ꯌꯥꯝꯅ ꯑꯉꯛꯄ, ꯑꯥꯎꯇꯔꯒꯤꯁꯨ ꯏꯟꯅꯔꯒꯤꯁꯨ ꯑꯣꯟꯅ ꯇꯩꯅꯕꯗ ꯂꯥꯛꯀꯅꯤ꯫ ꯑꯗꯨ ꯅꯨꯃꯤꯠ, ꯂꯧꯊꯣꯛꯈꯤꯕ ꯅꯨꯃꯤꯠꯇ ꯑꯃꯨꯛ ꯅꯩꯅꯁꯦ ꯍꯥꯏꯕꯀꯣ꯫ ꯑꯗꯣ ꯍꯧꯖꯤꯛ ꯑꯩꯅ ꯃꯁꯤ ꯍꯥꯏꯔꯗꯤ ꯀꯦꯟꯗꯤꯗꯦꯠ ꯑꯅꯤ ꯑꯍꯨꯝ ꯂꯩꯕꯅꯤꯅ ꯃꯗꯨ ꯈꯤꯇꯪ ꯈꯨꯌꯧꯅꯒꯅꯤ꯫ ꯑꯗꯨꯕꯨ ꯑꯩꯅ ꯍꯥꯏꯖꯔꯤꯁꯤꯗꯤ ꯀꯦꯟꯗꯤꯗꯦꯠꯁꯤꯡꯗ ꯅꯠꯇꯕ, ꯄꯥꯔꯇꯤꯒ ꯍꯨꯟꯕ ꯅꯠꯇꯕ, ꯁꯦꯟꯇꯔ ꯒꯚꯔꯟꯃꯦꯟꯠꯅ ꯁꯥꯟꯅꯔꯤꯕ ꯑꯪꯀ ꯄꯣꯂꯤꯁꯤꯗꯣ ꯃꯗꯨꯗ ꯍꯥꯏꯕ ꯋꯥꯅꯤ꯫ ꯃꯣꯏꯅ ꯁꯥꯟꯅꯔꯤꯕ ꯑꯩꯈꯣꯏꯗ ꯖꯂꯥꯗꯣ, ꯃꯣꯏꯅ ꯑꯩꯈꯣꯏꯗ ꯄꯥꯏꯔꯤꯕ, ꯍꯦꯟꯗꯜ ꯇꯧꯔꯤꯕ ꯔꯤꯃꯣꯠꯇꯣ ꯐꯣꯟ ꯇꯧꯕ ꯋꯥꯅꯤꯀꯣ꯫ ꯑꯗꯨꯅ ꯌꯦꯡꯉꯣ, ꯑꯩꯅ ꯍꯥꯏꯔꯤꯁꯤꯅꯤ, BJPꯗ ꯑꯣꯟꯅ ꯇꯩꯅꯕꯗ ꯊꯣꯔꯛꯀꯅꯤ꯫ ꯑꯩꯗꯤ ꯍꯥꯏꯐꯦꯠꯇꯪ ꯈꯪꯈ꯭ꯔꯦ ꯀꯣ, ꯑꯩꯅ ꯁꯨꯝ ꯈꯟꯕꯗ, ꯃꯔꯝꯗꯤ BJPꯒꯤ ꯑꯁꯣꯝꯒꯤ ꯃꯥꯏꯕꯤ ꯃꯥꯏꯕꯥꯁꯦ ꯑꯩꯈꯣꯏꯅ ꯈꯤꯇꯪ ꯈꯪꯉꯦꯕ꯫ ꯑꯁꯣꯝꯗ ꯆꯠꯃꯤꯟꯅꯔꯤꯕꯁꯤꯡꯅꯗꯤ ꯑꯁꯣꯝꯒꯤ ꯃꯥꯏꯕꯥ ꯃꯥꯏꯕꯤꯒꯤ ꯖꯟꯇ꯭ꯔ ꯃꯟꯇ꯭ꯔꯁꯦ ꯑꯃꯨꯛ ꯈꯪꯗꯕ ꯂꯩꯌꯦꯕ꯫ ꯑꯉꯛꯄꯅꯦ, ꯑꯩꯈꯣꯏꯗꯤ BJPꯗꯗꯤ ꯌꯥꯎꯗꯕ, ꯑꯗꯨꯕꯨ BJPꯅ ꯑꯁꯣꯝꯗ ꯖꯟꯇ꯭ꯔ ꯃꯟꯇ꯭ꯔ ꯇꯧꯕꯗꯤ ꯑꯩꯈꯣꯏꯗꯤ ꯎꯑꯦꯕ꯫ ꯑꯁꯤꯗ BJPꯒꯤꯗꯃꯛ ꯂꯥꯎꯔꯤꯕꯁꯤꯡꯅ ꯑꯃꯨꯛ ꯖꯟꯇ꯭ꯔ ꯃꯟꯇ꯭ꯔꯁꯦ ꯈꯪꯗꯦꯕꯀꯣ꯫ ꯑꯗꯣ ꯑꯦꯅꯤꯋꯦ ꯑꯣꯏꯁꯅꯨ, ꯑꯗꯣ ꯇꯤꯀꯦꯠ ꯊꯦꯡꯅ ꯂꯧꯊꯣꯛꯄ ꯍꯥꯏꯕꯁꯦ ꯇ꯭ꯔꯥꯟꯁꯄꯦꯔꯦꯟꯁꯤ ꯑꯣꯏꯗꯕ, ꯑꯦꯀꯥꯎꯟꯇꯦꯕꯤꯂꯤꯇꯤ ꯂꯩꯇꯕ, ꯁꯤꯟꯁꯔꯤꯇꯤ ꯂꯩꯇꯕꯒꯤ ꯂꯝꯕꯤ ꯑꯃꯅꯤ, ꯄꯣꯠꯁꯛ ꯑꯃꯅꯤ ꯍꯥꯏꯕꯁꯦ ꯑꯩ ꯀ꯭ꯂꯤꯌꯥꯔ ꯑꯣꯏꯅ ꯍꯥꯏꯖꯔꯦꯀꯣ꯫ ꯑꯗꯨꯒ ꯑꯅꯤꯁꯨꯕꯗ ꯃꯁꯤꯅ ꯄꯕ꯭ꯂꯤꯛꯁꯤꯡꯗꯀꯣ ꯆꯃꯝꯅꯕ ꯂꯩꯔꯒ ꯃꯇꯝꯁꯦ ꯊꯦꯡꯊꯍꯜꯂꯒ ꯄꯤꯄꯜꯁꯤꯡꯗ ꯑꯩꯈꯣꯏ ꯑꯦꯖꯨꯀꯦꯠ ꯇꯧꯔꯒ ꯚꯣꯠ ꯍꯥꯞꯀꯗꯕꯗꯣ ꯃꯗꯨꯒꯤ ꯃꯇꯝꯗ ꯁ꯭ꯄꯣꯏꯜ ꯇꯧꯍꯜꯂꯒ, ꯁꯣꯔꯇꯟ ꯇꯧꯍꯜꯂꯒ, ꯑꯩꯈꯣꯏꯅ ꯄꯤꯄꯜꯁꯤꯡꯗ ꯑꯃꯒ ꯑꯃꯒ ꯐꯥꯎꯅꯔꯒ, ꯃꯦꯅꯤꯐꯦꯁꯇꯣ, ꯑꯥꯏꯗꯤꯌꯥ, ꯃꯥꯅ ꯇꯧꯅꯤꯡꯕ ꯚꯤꯖꯟ ꯑꯗꯨꯒꯤ ꯁꯤꯌꯔ ꯇꯧꯒꯗꯕ ꯃꯍꯨꯠꯇꯣ ꯌꯥꯝꯅ ꯇꯦꯜꯂꯕ ꯃꯇꯝꯁꯤꯗ ꯑꯩꯈꯣꯏ ꯃꯅꯤ ꯄꯋꯥꯔꯅ, ꯃꯁꯜ ꯄꯋꯥꯔꯅꯀꯣ ꯁꯥꯟꯅꯔꯒ ꯑꯩꯈꯣꯏ ꯚꯣꯠ ꯊꯥꯗꯈꯤꯑꯕ꯫ ꯑꯗꯨꯅ ꯉꯁꯥꯏ ꯅꯨꯃꯤꯠ 10ꯁꯤꯗ ꯃꯤꯁꯤꯡꯕꯨ ꯀꯟꯐ꯭ꯌꯨꯁ ꯆꯠꯍꯜꯂꯅꯤ, ꯀꯟꯇ꯭ꯔꯣꯚꯔꯁꯤꯌꯦꯜ ꯈꯨꯡꯒꯪꯗ ꯂꯩꯕ ꯃꯌꯥꯝꯁꯤꯗ ꯀꯟꯇ꯭ꯔꯣꯚꯔꯁꯤꯌꯦꯜ ꯇꯧꯔꯤꯉꯩꯁꯤꯗ ꯍꯌꯦꯡꯒꯨꯝꯕ ꯚꯣꯠ ꯊꯥꯗꯔꯅꯦꯕ꯫ ꯑꯗꯨ ꯑꯣꯏꯔꯗꯤ ꯉꯁꯥꯏ ꯚꯣꯠ ꯊꯥꯗꯒꯗꯕ ꯚꯣꯇꯔꯁꯤꯡꯁꯤꯅ ꯀꯟꯐ꯭ꯌꯨꯁ ꯆꯠꯄ, ꯅꯨꯡꯗꯥꯡꯗ ꯇꯨꯝꯂꯒ ꯑꯩ ꯀꯅꯥꯕꯨ ꯍꯥꯞꯁꯤꯔꯥ, ꯀꯅꯥ ꯍꯥꯞꯁꯤꯔꯥ ꯍꯥꯏꯕꯒꯤ ꯑꯗꯨ ꯐꯥꯎꯕꯗ ꯂꯩꯌꯦ ꯍꯥꯏꯅ ꯍꯥꯏꯅꯔꯤꯑꯕꯀꯣ꯫ ꯑꯗꯨ ꯆꯨꯝꯗꯦꯕ꯫ ꯑꯗꯨ ꯀꯔꯤꯒꯤꯅꯣ ꯍꯥꯏꯔꯒ ꯁꯣꯝꯗ ꯁꯥꯟꯅꯔꯛꯄ ꯖꯟꯇ꯭ꯔ ꯃꯟꯇ꯭ꯔꯁꯤꯅꯅꯦꯕ꯫ ꯑꯗꯨꯅ ꯌꯥꯏꯐꯕ ꯑꯩꯈꯣꯏ ꯃꯅꯤꯄꯨꯔꯁꯦ ꯌꯥꯝꯅ ꯆꯥꯎꯈꯠꯄ, ꯑꯍꯩ ꯑꯁꯤꯡ ꯌꯥꯝꯅ ꯂꯩꯕ ꯀꯨꯝꯅ ꯎꯏ꯫ ꯑꯗꯨꯕꯨ ꯄꯣꯂꯤꯇꯤꯀꯦꯜꯂꯤ, ꯄꯣꯂꯤꯇꯤꯛꯁ ꯑꯩꯈꯣꯏꯅ ꯗꯤꯞ ꯑꯣꯏꯅ ꯑꯦꯅꯥꯂꯥꯏꯁꯤꯁ ꯇꯧꯕ ꯀꯥꯟꯗꯗꯤ ꯑꯩꯈꯣꯏꯁꯦ ꯈ꯭ꯋꯥꯏꯗꯒꯤ ꯁꯣꯟꯕ ꯁ꯭ꯇꯦꯠ ꯄꯣꯂꯤꯇꯤꯛꯁ ꯑꯃꯀꯣ, ꯄꯥꯔꯇꯤ ꯑꯗꯨꯒꯨꯝꯕ ꯑꯣꯏ ꯍꯥꯏꯕꯁꯦ ꯑꯩ ꯍꯥꯏꯅꯤꯡꯉꯤ꯫ ꯑꯗ ꯂꯥꯁꯇ ꯑꯩꯅ ꯑꯃꯨꯛ ꯔꯤꯄꯤꯠ ꯇꯧꯖꯕꯗ, ꯑꯁꯤꯗ ꯁ꯭ꯇꯦꯠꯀꯤ ꯄꯥꯔꯇꯤ ꯆꯥꯎꯅ ꯆꯥꯎꯅ ꯂꯩꯔꯒ ꯀꯔꯤꯒꯤꯗꯃꯛ ꯁꯦꯟꯇꯔꯅ ꯑꯩꯈꯣꯏꯗ ꯈꯟꯕꯤꯒꯗꯕꯅꯣ? ꯁꯤꯒꯤ ꯃꯅꯤꯄꯨꯔ ꯃꯆꯥ ꯑꯗꯨꯅ ꯃꯥꯅ ꯌꯥꯒꯅꯤꯅ ꯔꯤꯀꯣꯃꯦꯟ ꯇꯧꯔ ꯂꯣꯏꯔꯦ ꯀꯣ꯫ ꯔꯤꯀꯣꯃꯦꯟ ꯑꯃꯈꯛ ꯇꯧꯔ ꯊꯥꯔꯒ ꯑꯣꯔꯗꯔ, ꯑꯁꯣꯝꯗꯒꯤ ꯑꯣꯔꯗꯔ ꯊꯣꯛꯀꯅꯤ ꯍꯥꯏꯔꯗꯤ ꯔꯤꯀꯣꯃꯦꯟ ꯇꯧꯔ ꯊꯥꯔꯣ, ꯁꯤꯗꯒꯤ ꯑꯣꯔꯗꯔ ꯊꯣꯛꯀꯅꯤ ꯍꯥꯏꯔꯗꯤ ꯃꯣꯏ ꯈꯨꯠ ꯊꯤꯟꯖꯅꯤꯡꯉꯥꯏ ꯗꯔꯀꯥꯔ ꯂꯩꯇꯦ꯫ ꯑꯩꯈꯣꯏ ꯄꯥꯔꯇꯤꯅꯦ, ꯑꯁꯤꯗꯤ ꯑꯩꯈꯣꯏꯅ ꯈꯟꯒꯦ, ꯃꯥꯅ ꯀꯥꯒꯅꯤ, ꯃꯥꯅ ꯍꯥꯏꯕꯗꯤ ꯑꯩꯈꯣꯏ ꯈꯪꯉꯦ ꯍꯥꯏꯅ, ꯉꯁꯥꯏ AR ꯁꯔꯗꯥꯔꯗ ꯄꯤꯒꯦꯔꯥ, ꯆꯤꯐ ꯃꯤꯅꯤꯁꯇꯔꯗ ꯄꯤꯒꯦꯔꯥ, ꯁꯅꯥꯆꯥꯎꯕꯗ ꯄꯤꯒꯦꯔꯥ, ꯑꯃꯗ ꯄꯤꯒꯦꯔꯥ, ꯃꯊꯧ ꯇꯥꯗꯦ꯫ ꯁꯤꯒꯤ ꯁ꯭ꯇꯦꯠꯀꯤ ꯀꯃꯤꯇꯤ ꯂꯩꯖꯔꯤꯕꯅꯤ ꯍꯥꯏꯕ꯫ ꯔꯤꯀꯣꯃꯦꯟ ꯇꯧꯔꯒ ꯗꯣꯛ ꯂꯧꯊꯣꯛꯔꯒ ꯂꯣꯏꯔꯦ꯫ ꯍꯌꯦꯡ ꯑꯩꯅ ꯍꯥꯏꯔꯤꯁꯤꯅꯤꯀꯣ, ꯍꯌꯦꯡ ꯍꯪꯆꯤꯠ BJPꯒꯤ ꯂꯧꯊꯣꯛꯄ ꯀꯥꯟꯗ ꯇꯤꯀꯦꯠ ꯏꯁꯨꯗ ꯁꯤꯒꯅꯦꯆꯔ